ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯁꯝꯖꯤꯒꯤ ꯅꯥꯆꯣꯝ ꯇꯔꯨꯛꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯄꯨꯟꯅ ꯇꯥꯃꯤꯟꯅꯔꯁꯤ꯫ ꯍꯤꯔꯝ ꯈꯨꯗꯤꯡꯃꯛꯇ ꯅꯧꯅꯕꯨ ꯈꯣꯡꯗꯥꯕ ꯍꯧꯔꯛꯄ ꯃꯤꯑꯣꯏꯁꯤꯡꯁꯦ ꯍꯥꯟꯅ ꯈꯔ ꯐꯥꯎꯗꯨꯅ ꯂꯩꯔꯝꯕꯁꯤꯡꯁꯤꯅ ꯎꯁꯤꯠ ꯊꯑꯣꯏꯕꯤꯗꯕ ꯍꯦꯛ ꯍꯦꯛ ꯇꯧꯏ꯫ ꯃꯁꯤꯕꯨ ꯍꯧꯅꯕ꯭ꯔꯥ? ꯌꯥꯡꯒꯣꯏ ꯁꯅꯥꯗꯁꯨ ꯇꯧꯒꯦ ꯇꯧꯔꯝꯕꯅꯤ꯫ ꯑꯗꯨꯕꯨ ꯀꯩꯐꯥꯅ ꯐꯩꯒꯥꯛ ꯐꯩꯅ ꯉꯥꯛꯈꯤꯕꯅ ꯈꯔ ꯃꯈꯩꯗꯤ ꯐꯔꯝꯃꯤ꯫ ꯃꯤꯒꯤ ꯆꯤꯟ ꯃꯦꯟꯕ ꯉꯝꯗꯦ ꯍꯥꯏꯕꯗꯨꯅꯤ꯫ ꯃꯁꯥꯅ ꯇꯧꯕ ꯑꯁꯣꯏꯕꯗꯨꯅ ꯈꯪꯗꯦ, ꯃꯤꯅ ꯇꯧꯕꯅ ꯈꯨꯗꯣꯝꯕꯤ ꯊꯤꯟꯗꯨꯅ ꯉꯥꯡꯒꯗꯕꯒꯤ ꯉꯥꯏꯗꯨꯅ ꯂꯩꯕꯁꯨ ꯀꯌꯥ ꯀꯌꯥꯅꯤ꯫ ꯀꯩꯐꯥꯅ ꯁꯤꯟꯗꯨꯅ ꯏꯁꯩꯁꯤ ꯐꯪꯈꯤꯕꯅꯤ ꯍꯥꯏꯗꯨꯅ ꯁꯣꯁꯤꯌꯦꯜ ꯃꯦꯗꯤꯌꯥꯗ ꯃꯤꯋꯥ ꯀꯌꯥ ꯉꯥꯡꯅꯔꯝꯕꯁꯤꯡꯗꯨꯁꯨ ꯑꯣꯗꯤꯁꯟ ꯇꯧꯕꯒꯤ ꯚꯤꯗꯤꯑꯣ ꯑꯃ ꯊꯥꯒꯠꯈꯤꯕꯗꯒꯤ ꯃꯍꯩ ꯃꯍꯩ ꯅꯦꯝꯊꯅꯈ꯭ꯔꯦ꯫ ꯃꯔꯛꯁꯤꯗ ꯁꯃꯟꯊꯥꯁꯨ ꯐꯅ ꯀꯟꯅꯗꯤ ꯀꯩꯐꯥꯒ ꯅꯛꯁꯤꯟꯅꯅꯕ ꯍꯣꯠꯅꯕꯅꯤ꯫ ꯅꯨꯄꯥ ꯃꯥꯅꯗꯤ ꯊꯧꯁꯥꯕꯤꯗ꯭ꯔꯦꯗꯣ꯫ ꯅꯨꯄꯥ ꯃꯥꯒ ꯂꯝꯕꯥ ꯄꯥꯕꯃꯛꯇꯤ ꯅꯣꯞꯃꯜꯂꯤ꯫ ꯑꯗꯨꯕꯨ ꯍꯟꯗꯛ ꯃꯇꯥꯡꯁꯤꯗ ꯀꯔꯤ ꯀꯔꯝꯕ ꯎꯄꯥꯏ ꯇꯧꯗꯨꯅ ꯑꯅꯤꯁꯤꯕꯨ ꯂꯥꯞꯊꯣꯛꯅꯍꯟꯁꯤꯒꯦ ꯍꯥꯏꯅ ꯈꯟꯕꯗ ꯌꯥꯡꯒꯣꯏ ꯁꯅꯥꯗ ꯏꯀꯥꯏꯕ ꯄꯤꯔꯒꯦ ꯍꯥꯏꯅ ꯈꯜꯂꯝꯃꯤ꯫ ꯐꯤꯜꯝꯗꯨ ꯔꯤꯂꯤꯁ ꯇꯧꯕ ꯅꯨꯃꯤꯠꯅꯤ, ꯄꯥꯔꯇꯤ ꯑꯃꯁꯨ ꯁꯤꯜꯂꯝꯃꯤ꯫ ꯌꯥꯡꯒꯣꯏ ꯁꯅꯥꯁꯨ ꯀꯩꯐꯥꯒ ꯂꯣꯏꯅꯅ ꯂꯥꯛꯇꯨꯅ ꯌꯥꯎꯔꯦ꯫ ꯂꯩꯔꯝꯂꯤꯕ ꯃꯤꯁꯤꯡꯗꯨꯒ ꯋꯥꯔꯤ ꯋꯥꯇꯥꯏ ꯉꯥꯏꯍꯥꯛ ꯇꯧꯔꯝꯂꯕ ꯃꯇꯨꯡ ꯐꯝꯗꯨꯅ ꯂꯩ꯫ ꯃꯃꯥꯟꯅꯕꯁꯤꯡꯗꯨꯁꯨ ꯒꯦꯁ ꯑꯣꯏꯅ ꯏꯟꯚꯥꯏꯠ ꯐꯪꯗꯨꯅ ꯂꯥꯛꯂꯤ꯫ ꯀꯩꯐꯥꯗꯨ ꯉꯥꯏꯍꯥꯛꯇꯪ ꯐꯥꯎꯕ ꯐꯝꯃꯤꯟꯅꯕ ꯐꯪꯗꯦ꯫ ꯑꯃꯒ ꯑꯃꯨꯛ, ꯑꯃꯒ ꯑꯃꯨꯛ ꯋꯥꯔꯤ ꯁꯥꯗꯨꯅ ꯂꯩ꯫ ꯑꯃꯨꯛꯃꯨꯛꯁꯨ ꯌꯥꯡꯒꯣꯏ ꯁꯅꯥ ꯀꯩꯗꯧꯔꯦ ꯍꯥꯏꯅꯁꯨ ꯌꯦꯡꯂꯛꯂꯤ꯫ ꯁꯃꯟꯊꯥꯗꯣ ꯋꯥꯏꯟ ꯒ꯭ꯂꯥꯁ ꯑꯅꯤ ꯄꯥꯏꯔꯒ ꯆꯪꯉꯛꯇꯨꯅ ꯌꯥꯡꯒꯣꯏ ꯁꯅꯥꯗ ꯑꯃ ꯄꯤꯔꯛꯂꯤ꯫ ꯌꯥꯡꯒꯣꯏ ꯁꯅꯥꯁꯨ ꯌꯥꯝ ꯂꯦꯝꯅ ꯋꯥꯏꯟ ꯒ꯭ꯂꯥꯁꯁꯦ ꯈꯖꯤꯛ ꯏꯟꯊꯣꯛꯂꯒ, "ꯅꯣ thanks. ꯏꯟꯗꯁꯇ꯭ꯔꯤꯁꯤꯗ ꯈꯣꯡ ꯊꯥꯡꯖꯤꯜꯂꯛꯑꯗꯤ ꯑꯁꯤꯒꯨꯝꯕꯁꯤꯁꯨ ꯈꯔ ꯈꯔ ꯇꯝꯁꯤꯜꯂꯣ꯫" "ꯌꯥꯔꯅꯤ, ꯑꯩ ꯇꯧꯗꯦ꯫" ꯆꯤꯡꯊꯥꯡꯅ ꯑꯣꯏꯅ ꯂꯧꯔꯗꯨꯅ, "ꯅꯪꯅ ꯌꯥꯝ ꯄꯤꯊꯛꯅꯤꯡꯉꯒꯅ ꯑꯩ ꯑꯣꯏꯅ ꯊꯛꯄꯤꯔꯒꯦ, ꯄꯤꯔꯛꯑꯣ꯫" ꯁꯃꯟꯊꯥꯗꯣ ꯅꯣꯛꯁꯟꯅꯗ ꯌꯥꯗ ꯅꯣꯛꯁꯟꯅꯔꯒ ꯄꯤꯔꯝꯂꯒ ꯀꯩꯐꯥꯅ ꯂꯦꯞꯄꯤꯗꯨꯗ ꯆꯪꯁꯤꯟꯈꯤ꯫ "ꯃꯣꯅꯣꯇꯣꯅꯁ ꯃꯥꯟꯕꯤꯁꯤꯗꯤ꯫ ꯅꯪ ꯅꯨꯄꯥꯁꯦ ꯆꯦꯛꯁꯤꯜꯂꯣ ꯍꯩ, ꯀꯛꯆꯦꯡ ꯀꯣꯛꯆꯥꯎꯕꯤꯁꯤꯅꯅꯦ ꯑꯃꯨꯛ ꯆꯦꯜꯂꯒ ꯆꯠꯆꯈꯤꯁꯅꯤ꯫" ꯌꯥꯡꯒꯣꯏ ꯁꯅꯥꯁꯨ ꯑꯅꯤꯗꯨꯗ ꯁꯨꯝ ꯌꯦꯡꯂꯤ꯫ ꯁꯃꯟꯊꯥꯗꯨꯁꯨ ꯀꯩꯐꯥꯗ ꯊꯦꯡꯗꯣꯏꯒꯤ ꯉꯥꯗꯣꯏꯒꯤ ꯍꯣꯠꯅꯔꯤ꯫ ꯌꯥꯡꯒꯣꯏ ꯁꯅꯥꯅ ꯌꯦꯡꯉꯛꯑꯦ ꯈꯪꯕꯒꯤꯅꯦ ꯇꯧꯔꯤꯕ ꯃꯑꯣꯡꯁꯤ꯫ ꯀꯩꯐꯥꯁꯨ ꯃꯤ ꯃꯃꯥꯡꯗꯨꯗꯗꯤ ꯏꯟꯊꯣꯛꯂꯨꯕꯁꯨ ꯌꯥꯗꯒꯨꯝ ꯇꯧ, ꯁꯥꯎꯅꯤꯡꯕ ꯑꯃꯗꯤ ꯐꯥꯎꯔꯝꯃꯤ꯫ ꯇꯦꯜꯍꯩꯕꯅ, "ꯈꯨꯠ ꯁꯥꯒꯁꯦ ꯃꯔꯦꯡ ꯃꯔꯦꯡ ꯍꯦꯛ ꯆꯠꯂꯤꯀꯣ ꯑꯩ꯫" ꯁꯥꯏꯃꯣꯟꯅ, "ꯃꯤꯠ ꯅꯥꯔꯦꯗ ꯑꯩꯗꯤ꯫" ꯁꯥꯏꯃꯣꯟꯅ ꯌꯥꯡꯒꯣꯏ ꯁꯅꯥ ꯂꯩꯔꯤ ꯅꯤꯡꯁꯤꯡꯂꯛꯇꯅ ꯑꯣꯟꯊꯣꯔꯛꯄꯅꯤ꯫ ꯁꯥꯎꯅ ꯌꯦꯡꯗꯨꯅ ꯂꯩꯔꯝꯃꯤ꯫ "ꯑꯩ ꯌꯥꯎꯅ ꯌꯥꯎꯅ ꯁꯨꯃꯥꯏꯅ ꯇꯧꯔꯁꯤꯅꯗꯤ, ꯑꯩ ꯌꯥꯎꯗꯕ ꯃꯇꯝꯗꯗꯤ ꯀꯔꯤ ꯑꯣꯏꯔꯝꯒꯅꯤ ꯅꯈꯣꯏ ꯅꯨꯄꯥꯁꯤꯡꯁꯦ?" ꯆꯤꯡꯊꯥꯡꯗꯣ ꯃꯁꯥ ꯀꯟꯊꯣꯛꯆꯩ꯫ "ꯑꯩꯈꯣꯏꯗꯤ ꯒ꯭ꯌꯥꯟ ꯇꯥꯖꯩꯀꯣ꯫" ꯌꯥꯡꯒꯣꯏ ꯁꯅꯥ ꯁꯥꯎꯅ ꯆꯠꯈ꯭ꯔꯒ ꯊꯛꯅꯕ ꯃꯈꯜ ꯃꯈꯜ ꯊꯝꯃꯤꯗꯨꯗꯒꯤ ꯑꯃ ꯂꯧꯔꯒ ꯊꯛꯂꯤ꯫ ꯉꯥꯏꯍꯥꯛꯀꯤ ꯃꯇꯨꯡ ꯀꯩꯐꯥꯅ ꯑꯣꯟꯊꯣꯔꯛꯄꯗ ꯌꯥꯡꯒꯣꯏ ꯁꯅꯥ ꯂꯩꯔꯝꯗꯕꯗꯨꯗ ꯃꯃꯥꯟꯅꯕꯁꯤꯡꯒꯤ ꯃꯅꯥꯛꯇ ꯆꯪꯁꯤꯜꯂꯛꯏ꯫ "ꯀꯗꯣꯝ ꯆꯠꯈ꯭ꯔꯒꯦ?" "ꯀꯩꯅꯣ, ꯅꯪ ꯅꯅꯥꯛꯇ ꯂꯥꯛꯇ꯭ꯔꯣ ꯍꯥꯏꯁꯦ?" "ꯂꯥꯛꯇꯦꯅ꯫" ꯌꯥꯝ ꯊꯨꯅ ꯍꯣꯜꯗꯨꯗ ꯀꯣꯏꯌꯦꯡ ꯌꯦꯡꯉꯤ꯫ ꯆꯤꯡꯊꯥꯡꯍꯣꯏꯁꯨ ꯆꯠꯇꯨꯅ ꯌꯦꯡꯂꯨꯏ꯫ ꯂꯩꯍꯧꯗꯦꯅꯦ꯫ ꯀꯩꯐꯥ ꯄꯥꯈꯠꯅ ꯆꯠꯈ꯭ꯔꯒ ꯔꯨꯝ ꯂꯩꯔꯤꯁꯤꯡꯗꯨꯗ ꯀꯣꯏꯌꯦꯡ ꯌꯦꯡꯂꯤ꯫ ꯑꯁꯨꯝꯅ ꯉꯥꯏꯍꯥꯛ ꯊꯤꯔꯤꯀꯥꯟꯗ ꯔꯨꯝ ꯑꯃ ꯊꯣꯡ ꯈꯤꯇꯪ ꯀꯥꯊꯣꯛꯇꯨꯅ ꯍꯥꯡꯉꯒ ꯂꯩꯔꯤꯗꯨꯗ ꯄ꯭ꯔꯞ ꯄ꯭ꯔꯞ ꯆꯪꯁꯤꯜꯂꯤ꯫ ꯌꯥꯡꯒꯣꯏ ꯁꯅꯥꯅ ꯐꯃꯨꯡꯗ ꯍꯤꯞꯇꯨꯅ ꯂꯩꯔꯤ꯫ ꯅꯨꯄꯥ ꯑꯃꯅ ꯂꯨꯈꯝ ꯋꯥꯏꯗꯨꯗ ꯂꯦꯞꯇꯨꯅ ꯂꯩꯔꯝꯃꯤ꯫ ꯀꯩꯐꯥ ꯁꯥꯎꯅ ꯆꯪꯁꯤꯜꯂꯛꯂꯒ ꯅꯨꯄꯥꯗꯨꯒꯤ ꯃꯃꯥꯏꯗꯨꯗ ꯀꯤꯟꯅ ꯊꯤꯟꯗꯠꯂꯤ꯫ ꯅꯨꯄꯥꯗꯨꯁꯨ ꯈꯨꯠ ꯍꯜꯂꯛꯀꯦ ꯇꯧꯏ, ꯑꯗꯨꯕꯨ ꯀꯩꯐꯥ ꯑꯣꯏꯔꯝꯕꯗꯨꯗ ꯄ꯭ꯔꯞ ꯄ꯭ꯔꯞ ꯊꯣꯛꯈꯤ꯫ ꯊꯣꯡꯖꯤꯟꯗ ꯁꯥꯏꯃꯣꯟ ꯍꯣꯏ ꯁꯦꯀ꯭ꯌꯨꯔꯤꯇꯤꯁꯨ ꯌꯥꯎꯅ ꯇꯧꯔꯒ ꯂꯩꯔꯝꯕꯗꯨꯗ ꯋꯥꯍꯪ ꯍꯪꯅꯕ ꯄꯨꯗꯨꯅ ꯆꯠꯈꯤ꯫ ꯀꯩꯐꯥ ꯌꯥꯡꯒꯣꯏ ꯁꯅꯥꯒꯤ ꯃꯅꯥꯛꯇ ꯆꯪꯁꯤꯟꯗꯨꯅ ꯀꯣꯟꯈꯠꯄꯤ, ꯑꯗꯨꯒ ꯃꯃꯥꯏꯗꯨꯗ ꯅꯥꯜꯂꯒ, "ꯁꯅꯥ, ꯁꯅꯥ, ꯁꯦ, ꯒ꯭ꯌꯥꯟ ꯇꯥꯎꯁꯦ, ꯃꯤꯠ ꯄꯥꯡꯉꯨ, ꯁꯅꯥ꯫" "ꯏꯁꯤꯡ, ꯏꯁꯤꯡ ꯊꯛꯀꯦ, ꯏꯁꯤꯡ ꯊꯛꯀꯦ꯫" ꯀꯩꯐꯥ ꯏꯁꯤꯡ ꯂꯩꯕ꯭ꯔꯥ ꯍꯥꯏꯗꯨꯅ ꯀꯣꯏꯌꯦꯡ ꯌꯦꯡꯂꯨꯏ꯫ "ꯁꯦ, ꯍꯤꯞꯄꯝꯃꯨꯁꯦ, ꯑꯩ ꯏꯁꯤꯡ ꯂꯧꯔꯨꯒꯦꯀꯣ꯫" ꯆꯠꯀꯦ ꯇꯧꯕꯗꯣ ꯌꯥꯡꯒꯣꯏ ꯁꯅꯥꯅ ꯈꯨꯗꯥꯡꯗꯨꯗ ꯐꯥꯔꯛꯏ꯫ ꯀꯩꯐꯥꯁꯨ ꯑꯣꯟꯁꯤꯜꯂꯛꯇꯨꯅ ꯐꯃꯨꯡꯗꯨꯗ ꯐꯝꯂꯛꯏ꯫ ꯌꯨ ꯃꯅꯝꯁꯨ ꯅꯝꯂꯤ, ꯑꯇꯣꯞꯄ ꯗ꯭ꯔꯒꯁ ꯍꯥꯞꯆꯤꯜꯂꯝꯒꯗ꯭ꯔꯥ ꯍꯥꯏꯅꯁꯨ ꯆꯤꯡꯅꯕ ꯐꯥꯎꯔꯛꯂꯝꯃꯤ꯫ ꯌꯥꯡꯒꯣꯏ ꯁꯅꯥꯅ, "ꯍꯨꯃꯥꯡ ꯁꯧꯋꯦ, ꯌꯥꯝ ꯁꯥꯏꯌꯦ, ꯏꯁꯤꯡ ꯊꯛꯀꯦ, ꯍꯨꯃꯥꯡ ꯁꯧꯋꯦ ꯍꯥꯏꯕꯅꯦ꯫" ꯌꯥꯡꯒꯣꯏ ꯁꯅꯥꯅ ꯑꯁꯨꯝ ꯑꯁꯨꯝ ꯆꯪꯁꯤꯜꯂꯛꯄꯅ ꯃꯕꯥꯅꯤꯒꯤ ꯃꯔꯛꯇ ꯂꯩꯔꯝꯕ ꯒꯦꯞꯇꯨ ꯑꯃꯠꯇ ꯂꯩꯈꯤꯗ꯭ꯔꯦ꯫ ꯅꯤꯁꯥꯗꯨꯒꯤ ꯃꯌꯥꯏꯅ ꯃꯁꯥꯅ ꯒ꯭ꯌꯥꯟ ꯇꯥꯖꯕ ꯅꯠꯇꯦ꯫ ꯀꯩꯐꯥꯁꯨ ꯍꯌꯦꯡꯅ ꯀꯔꯤ ꯑꯣꯏꯔꯛꯄ ꯈꯪꯕ ꯉꯝꯕ ꯅꯠꯇꯦ꯫ ꯑꯗꯨꯕꯨ ꯋꯥꯈꯜꯒꯤ ꯂꯥꯟꯒ ꯊꯃꯣꯏꯗ ꯐꯥꯎꯔꯛꯄꯗꯨꯒ ꯊꯃꯣꯏ ꯃꯥꯅ ꯉꯝꯈꯤꯗꯨꯅ ꯑꯌꯦꯠꯄ ꯑꯃꯠꯇ ꯄꯤꯔꯨꯗ꯭ꯔꯦ꯫ ꯃꯊꯪꯒꯤ ꯑꯌꯨꯛꯇꯨꯅꯤ꯫ ꯀꯩꯐꯥꯗꯨ ꯌꯥꯡꯒꯣꯏ ꯁꯅꯥꯒꯤ ꯃꯁꯝꯗꯨ ꯄꯥꯏ ꯄꯥꯏꯗꯨꯅ ꯁꯥꯟꯅꯔꯤ꯫ ꯃꯥꯒꯤ ꯄꯥꯝꯕꯣꯝꯗ ꯋꯥꯟꯈꯥꯡꯅꯍꯟꯗꯨꯅ ꯇꯨꯡꯈꯨꯟ ꯇꯥꯜꯂꯤꯕꯤ ꯃꯥꯒꯤ ꯍꯛꯆꯥꯡ ꯇꯪꯈꯥꯏ ꯑꯣꯏꯔꯤꯕꯤ ꯊꯋꯥꯏ ꯑꯣꯏꯕꯤ ꯃꯥꯒꯤ ꯁꯛꯇꯝꯗꯨꯕꯨ ꯅꯨꯡꯁꯤꯅ ꯌꯦꯡꯖꯔꯤ꯫ ꯃꯤꯀꯞ ꯊꯣꯛꯂꯛꯄ ꯃꯤꯀꯨꯞꯇꯅ ꯀꯔꯤ ꯑꯣꯏꯔꯛꯄ ꯄꯨꯝꯅꯃꯛ ꯊꯦꯡꯅꯕ ꯇꯥꯕꯅꯦ꯫ ꯃꯈꯨꯠꯇꯨ ꯇꯞꯅ ꯆꯠꯊꯣꯛꯂꯛꯂꯒ ꯃꯣꯟ ꯑꯃ ꯏꯟꯁꯤꯜꯂꯤ, ꯑꯗꯨꯒ ꯅꯥꯀꯟꯗ ꯑꯣꯟꯊꯣꯛꯂꯒ ꯂꯩ꯫ ꯌꯥꯡꯒꯣꯏ ꯁꯅꯥꯗꯨ ꯃꯤꯀꯞ ꯊꯣꯛꯂꯛꯂꯝꯃꯤ, ꯃꯀꯣꯛꯇꯨꯁꯨ ꯆꯤꯛꯂꯞ ꯇꯧꯔꯒ ꯍꯧꯒꯠꯂꯛꯏ꯫ ꯉꯔꯥꯡ ꯁꯃꯥꯟꯊꯥꯒ ꯋꯥꯔꯤ ꯁꯥꯟꯅꯈꯤꯕꯗꯨ ꯈꯖꯤꯛ ꯅꯤꯡꯁꯤꯡꯂꯛꯏ꯫ ꯔꯨꯝꯁꯤꯁꯨ ꯍꯣꯇꯦꯜꯒꯤ ꯔꯨꯝꯅꯤ, ꯃꯁꯥꯅ ꯃꯁꯥꯕꯨ ꯑꯃꯨꯛ ꯌꯦꯡꯖꯩ꯫ ꯂꯩꯔꯝꯂꯤꯕ ꯐꯤꯕꯝ ꯑꯗꯨꯗ ꯃꯁꯥꯗꯨ ꯏꯉꯛ ꯉꯛꯆꯩ꯫ ꯅꯥꯀꯟꯗ ꯌꯦꯡꯊꯣꯛꯂꯨꯕꯗ ꯅꯨꯄꯥ ꯑꯃ ꯃꯅꯒꯟ ꯑꯣꯟꯁꯤꯟꯗꯨꯅ ꯇꯨꯝꯗꯨꯅ ꯂꯩꯔꯝꯃꯤꯗꯨꯗ ꯃꯁꯥꯗꯨ ꯄꯥꯈꯠꯈꯤꯕꯅ ꯇꯦꯕꯜꯗ ꯂꯩꯔꯤꯕ ꯑꯂꯥꯔꯝ ꯀ꯭ꯂꯣꯛꯇꯨ ꯂꯧꯗꯨꯅ ꯊꯣꯝꯗꯠꯀꯦ ꯇꯧꯏ꯫ ꯀꯩꯐꯥꯅ ꯈꯨꯖꯤꯡꯗꯨꯗ ꯐꯥꯍꯧꯕꯗꯒꯤ ꯊꯣꯝꯕꯃꯛꯇꯤ ꯊꯣꯝꯍꯧꯗ꯭ꯔꯦ꯫ ꯗꯥ! ꯀꯩꯐꯥ ꯍꯧꯒꯠꯂꯛꯂꯒ ꯐꯝꯂꯗꯨꯅ, "ꯍꯥꯠꯂꯒꯦ ꯍꯥꯏꯔꯣ? ꯀꯩꯅꯣ ꯇꯧꯔꯤꯁꯦ?" "ꯉꯔꯥꯡ ꯀꯩꯗꯧꯔꯒꯦ?" "ꯅꯨꯄꯥ ꯑꯩꯒꯤ..." ꯋꯥ ꯉꯥꯡꯕ ꯂꯣꯏꯗ꯭ꯔꯤꯉꯩꯗ ꯀꯩꯐꯥꯒꯤ ꯃꯆꯤꯟꯗꯨ ꯃꯈꯨꯠꯅ ꯃꯦꯟꯁꯤꯜꯂꯤ꯫ ꯋꯥ ꯉꯥꯡꯗ꯭ꯔꯦ ꯍꯥꯏꯕ ꯀꯥꯟꯗꯨꯗ ꯇꯞꯅ ꯂꯧꯊꯣꯔꯛꯂꯒ ꯍꯥꯏꯔꯛꯏ ꯌꯥꯡꯒꯣꯏ ꯁꯅꯥꯅ, "ꯇꯨꯃꯤꯟ ꯂꯩꯌꯣ, ꯃꯤ ꯇꯥꯈꯤꯅꯤ꯫ ꯅꯪꯒꯤ ꯃꯥꯡꯈꯤ ꯅꯠꯇꯦ, ꯑꯩ ꯔꯦꯁꯄꯣꯟꯁꯤꯕꯤꯂꯤꯇꯤ ꯂꯣꯏꯅ ꯄꯨꯒꯦꯕ꯫" "ꯀꯔꯝꯅ? ꯀꯌꯥꯝ ꯀꯨꯏꯅ?" ꯌꯥꯡꯒꯣꯏ ꯁꯅꯥ ꯈꯨꯝꯕ ꯉꯝꯗ ꯅꯣꯟꯊꯈꯤ꯫ "ꯁꯅꯥ, ꯅꯪ ꯍꯧꯖꯤꯛ ꯑꯂꯥꯔꯝ ꯀ꯭ꯂꯣꯛꯅ ꯊꯝꯃꯛꯀꯦ ꯇꯧꯔꯤꯗꯣ ꯀꯩꯒꯤꯅꯣ? ꯑꯩ ꯁꯤꯔꯝꯃꯣꯏꯗ꯭ꯔꯣ?" ꯌꯥꯡꯒꯣꯏ ꯁꯅꯥ ꯃꯤꯠꯂꯨ ꯏꯔꯥ ꯆꯦꯜꯂꯛꯏ, ꯃꯈꯣꯟꯗꯨꯁꯨ ꯅꯤꯛꯂꯤ ꯅꯤꯛꯂꯤ ꯇꯧꯔꯛꯂꯤ꯫ "ꯑꯩ ꯀꯌꯥꯝ ꯄꯥꯈꯠꯂꯦ꯫ ꯗꯗꯥ ꯅꯠꯇꯕ ꯑꯩ ꯏꯊꯟꯇ ꯁꯤꯖꯈꯤꯕ ꯑꯋꯣ ꯉꯝꯗꯤꯌꯦ꯫" ꯑꯁꯤ ꯍꯥꯏꯔꯒ ꯀꯞꯊꯣꯔꯛꯏ꯫ ꯀꯩꯐꯥꯅ ꯀꯣꯟꯁꯤꯟꯕꯤꯔꯒ ꯊꯦꯝꯖꯤꯟꯕꯤ꯫ "ꯀꯞꯀꯅꯨꯁꯦ, ꯑꯩꯅ ꯍꯤꯡꯂꯤꯉꯩꯗ ꯅꯪꯒꯤ ꯅꯇꯨ ꯅꯥꯝꯃ ꯐꯥꯎꯕ ꯁꯣꯛꯍꯜꯂꯣꯏꯒꯦ꯫ ꯑꯩꯒꯤ ꯃꯥꯡꯗ ꯁꯤꯕꯒꯤ ꯋꯥꯗꯣ ꯑꯃꯨꯛ ꯍꯟꯅ ꯄꯟꯒꯅꯨꯀꯣ꯫" ꯌꯥꯡꯒꯣꯏ ꯁꯅꯥꯁꯨ ꯍꯣꯏ ꯍꯥꯏꯕꯒꯨꯝ ꯃꯉꯛꯇꯨ ꯅꯣꯝꯂꯛꯏ꯫ ꯉꯔꯥꯡ ꯌꯥꯡꯒꯣꯏ ꯁꯅꯥꯒꯤ ꯔꯨꯝꯗ ꯂꯩꯔꯝꯕ ꯅꯨꯄꯥꯗꯨꯅ ꯍꯥꯏꯗꯣꯔꯛꯄꯗꯒꯤ ꯁꯃꯥꯟꯊꯥꯒ ꯃꯥꯒꯤ ꯃꯈꯨꯔꯥꯒꯒꯅꯤ ꯈꯪꯂꯛꯂꯤ꯫ ꯔꯨꯝ ꯅꯝꯕꯔ ꯀꯌꯥꯗ ꯃꯈꯣꯏ ꯂꯩꯕꯅꯣ ꯍꯥꯏꯕ ꯐꯥꯎꯕ ꯍꯪꯂꯔꯦ꯫ ꯀꯩꯐꯥꯒꯤ ꯃꯤ ꯈꯔ ꯆꯪꯂꯛꯏ, ꯑꯗꯨ ꯐꯥꯎꯕ ꯃꯆꯤꯟꯗꯨ ꯈꯨꯝꯕ ꯂꯦꯞꯇꯦ꯫ ꯁꯃꯥꯟꯊꯥꯅ, "ꯑꯩꯅꯅꯦ ꯍꯥꯏꯕꯒꯤ ꯄ꯭ꯔꯨꯐ ꯄꯤꯌꯣ꯫" ꯗꯦꯕꯤꯠꯅ, "ꯅꯪꯅꯅꯤ, ꯅꯪꯅ ꯅꯠꯇꯦ ꯍꯥꯏꯕꯒꯤꯅꯦ ꯄ꯭ꯔꯨꯐ ꯂꯣꯏꯅ ꯑꯩꯈꯣꯏꯗ ꯂꯩ꯫ ꯅꯪ ꯍꯧꯖꯤꯛ ꯆꯦꯟꯕ ꯌꯥꯔꯔꯣꯏ꯫ ꯃꯤꯒꯤ ꯃꯤꯠ ꯁꯣꯛꯅꯕ ꯊꯕꯛ ꯇꯧꯔꯛꯑꯕꯅꯤꯅ ꯅꯪꯁꯨ ꯑꯗꯨꯒꯤ ꯗꯟꯗꯤ ꯐꯪꯖꯕ ꯇꯥꯔꯦꯅꯦ, ꯍꯥ? ꯑꯁꯤ ꯆꯞ ꯃꯥꯟꯅꯕ ꯗ꯭ꯔꯒꯁꯤꯡꯗꯣ ꯍꯥꯞꯂꯒ ꯄꯤꯊꯣꯛꯑꯣ꯫ ꯑꯗꯨꯒ ꯄꯄꯥꯔꯥꯖꯤ ꯃꯥꯅ ꯅꯤꯛꯎꯕꯁꯤꯡꯗꯣ ꯁꯤꯒꯤ ꯔꯨꯝꯁꯤꯗ ꯑꯣꯏꯅ ꯊꯥꯖꯤꯜꯂꯨ꯫" ꯑꯁꯤ ꯍꯥꯏꯔꯝꯂꯒ ꯗꯦꯕꯤꯠꯇꯨ ꯊꯣꯛꯈꯤ꯫ ꯇꯦꯜꯍꯩꯕ ꯍꯣꯏꯅ ꯂꯩꯍꯧꯕ ꯔꯨꯝꯗꯨꯗ ꯆꯪꯂꯛꯇꯨꯅ ꯐꯝꯂꯩ꯫ ꯇꯦꯜꯍꯩꯕꯅ, "ꯀꯝꯗꯧꯔꯤ ꯗꯦꯕꯤꯠ?" "ꯁꯨꯝ ꯂꯩꯔꯤ ꯍꯥꯏꯕ ꯇꯥꯕꯅꯤꯅꯦ꯫" ꯆꯤꯡꯊꯥꯡꯅ, "ꯊꯥꯏꯂꯦꯟ ꯆꯠꯂꯔꯣꯏꯗ꯭ꯔꯣ?" "ꯆꯠꯀꯅꯤ꯫ ꯁ꯭ꯋꯥꯏꯒꯤ ꯃꯤ ꯈꯔ ꯄꯔꯥ ꯇꯝꯕꯤꯔꯝꯈꯤꯒꯦ꯫" "ꯍꯣꯠꯅꯕꯤꯌꯣ, ꯍꯣꯠꯅꯕꯤꯌꯣ꯫" ꯁꯥꯏꯃꯣꯟꯅ ꯍꯥꯏꯔꯛꯄꯅꯤ꯫ ꯑꯁꯨꯝꯅ ꯑꯍꯤꯡ ꯑꯃꯈꯛꯇ ꯁꯃꯟꯊꯥꯒꯤ ꯏꯃꯦꯖ ꯄꯨꯝꯕ ꯄꯨꯝꯂꯣꯏ ꯂꯣꯏꯈ꯭ꯔꯦ꯫ ꯃꯄꯥꯒ ꯍꯦꯛ ꯄꯣꯛꯃꯤꯟꯅꯈꯤꯕ ꯃꯈꯨꯔꯥꯒ ꯑꯣꯛꯇ ꯂꯤꯆꯠ ꯆꯠꯂꯝꯕꯗꯒꯤ ꯍꯣꯇꯦꯜꯗ ꯐꯥꯔꯦ ꯍꯥꯏꯅ ꯁꯣꯁꯤꯌꯦꯜ ꯃꯦꯗꯤꯌꯥꯗ ꯋꯥꯏ ꯆꯥꯏꯔꯦ꯫ ꯃꯤꯒꯤ ꯐꯠꯇꯅꯕ ꯈꯜꯂꯨꯕꯗ ꯃꯁꯥꯅ ꯃꯁꯥꯒꯤ ꯃꯈꯣꯡꯗ ꯊꯥꯡꯅ ꯌꯥꯟꯁꯤꯟꯖꯩ ꯍꯥꯏꯗꯨ ꯇꯧꯔꯤ꯫ ꯑꯃꯨꯛ ꯍꯟꯅ ꯃꯤꯌꯥꯝ ꯃꯥꯡꯗ ꯊꯣꯛꯂꯛꯄ ꯉꯝꯂꯔꯣꯏ꯫ ꯑꯁꯤꯈꯛ ꯅꯠꯇꯅ ꯍꯣꯁꯄꯤꯇꯥꯜꯗ ꯃꯆꯥ ꯑꯦꯕꯣꯔꯁꯟ ꯇꯧꯕꯒꯤ ꯁꯥꯔꯇꯤꯐꯤꯀꯦꯠ, ꯑꯗꯨꯗꯒꯤ ꯅꯨꯄꯥ ꯀꯌꯥꯒ ꯂꯣꯏꯅꯕꯒꯤ ꯄꯤꯛꯆꯔ ꯀꯌꯥꯁꯨ ꯃꯊꯪ ꯃꯊꯪ ꯊꯥꯗꯣꯔꯛꯅꯔꯤ꯫ ꯍꯧꯖꯤꯛꯇꯗ ꯀꯔꯤꯅꯨꯡꯗ ꯃꯩ ꯄꯥꯏꯗꯨꯅ ꯁꯥꯟꯅꯔꯨꯕꯅꯣ ꯈꯜꯂꯛꯏ꯫ ꯌꯥꯡꯀꯨꯏꯁꯅꯥ ꯍꯧꯖꯤꯛ ꯈꯛꯇꯗ ꯀꯩꯅꯣꯝꯃ ꯅꯤꯡꯁꯤꯡꯂꯛꯇꯨꯅ ꯀꯩꯐꯥꯒꯤ ꯅꯪꯒꯟꯗꯨꯗ ꯌꯦꯡꯂꯛꯏ꯫ "ꯀꯔꯤꯅꯣ ꯌꯦꯡꯉꯤꯗꯨꯕꯣ? ꯑꯩ ꯏꯀꯥꯏꯔꯛꯇꯧꯔꯦꯀꯣ꯫" "ꯑꯩꯅ ꯈꯪꯉꯦꯕ꯫ ꯅꯠꯇꯦꯕ꯫" "ꯀꯔꯤꯅꯣ ꯅꯠꯇ꯭ꯔꯤꯁꯦ?" "ꯉꯔꯥꯡ ꯁꯃꯥꯟꯊꯥꯅ ꯚꯤꯗꯤꯑꯣ ꯑꯃ, ꯑꯗ ꯅꯨꯄꯥꯗꯣ ꯆꯥ ꯑꯃ ꯊꯣꯡꯉꯦꯕ꯫ ꯑꯗꯨ ꯊꯣꯡꯕ꯭ꯔꯥ ꯌꯦꯡꯕꯅꯦ꯫" "ꯑꯗꯨꯗ ꯅꯪꯅ ꯊꯥꯖꯔꯤꯕ, ꯍꯥ? ꯑꯗꯨꯒ ꯌꯨꯒ ꯊꯛꯑꯗꯅ ꯑꯐꯥꯎ ꯌꯥꯝ ꯁꯥꯕꯩ ꯋꯥꯔꯕ?" "ꯊꯥꯖꯗꯕ ꯅꯠꯇꯦ ꯈꯪꯕ꯭ꯔꯣ? ꯑꯩꯗꯤ ꯌꯨꯅꯦꯁꯨ ꯈꯪꯗꯦ ꯊꯛꯎꯔꯤꯗꯣ꯫ ꯑꯗꯨ ꯊꯛꯆꯤꯜꯂꯨꯔꯦ꯫ ꯑꯗꯩꯗꯤ ꯃꯥꯅ ꯎꯠꯂꯛꯄꯗꯨꯗ ꯃꯅꯥꯛꯇ ꯂꯩꯔꯝꯕ ꯑꯃꯃꯨꯛ ꯊꯛꯆꯟꯕꯅꯦ꯫" "ꯑꯗꯨ ꯊꯛꯎꯔꯤꯗꯣ ꯀꯩꯒꯤꯅꯣꯕ, ꯍꯥ?" "ꯁꯥꯎꯅꯤꯡꯕꯩ ꯊꯛꯎꯔꯤꯕ꯫" "ꯀꯔꯤꯒꯤ ꯁꯥꯎꯅꯤꯡꯉꯤꯕ ꯅꯪꯗꯤ?" "ꯗꯥ ꯀꯩꯐꯥꯒ ꯃꯥꯒ ꯅꯛꯅꯕ ꯌꯥꯝ ꯁꯥꯏ꯫" "ꯑꯩꯒ ꯃꯥꯒ ꯅꯛꯅꯔꯒ ꯁꯥꯎꯅꯤꯡꯉꯤꯁꯤꯅ ꯀꯔꯤꯒꯤ?" "ꯅꯪꯗꯣ ꯑꯩꯅ ꯌꯥꯝ ꯅꯨꯡꯁꯤꯔꯨꯕ ꯑꯗꯨꯒꯤ꯫" "ꯑꯥꯏ, ꯑꯁꯦꯡꯕꯩ ꯅꯨꯡꯁꯤꯕ꯭ꯔꯥ?" ꯌꯥꯡꯒꯣꯏꯁꯅꯥ ꯃꯁꯥ ꯈꯪꯗ ꯁꯥꯎꯅꯤꯡꯕꯅ ꯑꯁꯦꯡꯕ ꯍꯥꯏꯗꯣꯛꯂꯨꯕꯗꯨꯗ ꯏꯀꯥꯏꯔꯛꯇꯨꯅ ꯐꯩꯖꯨꯞ ꯃꯅꯨꯡꯗ ꯑꯃꯨꯛ ꯂꯣꯠꯈꯤ꯫ "ꯅꯨꯡꯁꯤ ꯍꯥꯏꯕꯁꯤꯕꯨ ꯑꯗꯨꯃꯥꯏꯅ ꯏꯀꯥꯏꯅꯕ ꯑꯣꯏꯔꯦꯀꯣ? ꯁꯅꯥꯎ꯫" "ꯇꯥꯏ꯫" "ꯅꯪꯒꯤꯗꯣ ꯏꯀꯥꯏꯔꯤꯔꯣ? ꯅꯨꯡꯁꯤ ꯍꯥꯏꯕꯗꯕꯨ ꯑꯗꯨꯛ ꯏꯀꯥꯏꯔꯗꯤ ꯌꯥꯔꯔꯣꯏ꯫ ꯅꯪꯒꯤ ꯅꯆꯤꯟꯅ ꯍꯥꯏꯕꯗꯣ ꯇꯥꯅꯤꯡꯗꯅ ꯇꯧꯕꯅꯤ꯫ ꯑꯩꯁꯨ ꯈꯪꯉꯤꯗ꯫ ꯁꯃꯥꯟꯊꯥꯁꯦ ꯁꯨꯝ ꯅꯨꯡꯁꯤꯔꯛꯀꯗꯧꯔꯦꯗ꯫" ꯌꯥꯡꯒꯣꯏꯁꯅꯥ ꯃꯃꯥꯏꯗꯣ ꯍꯥꯏꯗꯣꯔꯛꯂꯒ, "ꯀꯔꯤ? ꯌꯥꯝ ꯍꯧꯔꯛꯀꯅꯨꯀꯣ꯫ ꯃꯈꯖꯥꯏꯗꯨꯗ ꯑꯣꯟ ꯑꯣꯟꯗꯅ ꯊꯥꯗꯣꯏꯅꯦ꯫ ꯃꯁꯝꯒꯗꯨ ꯈꯨꯗꯥꯡꯗ ꯌꯦꯠꯂꯒ ꯍꯥꯏꯗꯠꯀꯦ ꯈꯪꯅꯤ꯫" "ꯑꯦ, ꯑꯩꯈꯣꯏ ꯁꯅꯥꯁꯤꯗꯤ ꯌꯥꯝ ꯁꯥꯎꯔꯝꯃꯤꯗꯅ ꯁꯤꯗꯤ꯫ ꯑꯩꯒꯤ ꯃꯣꯕꯥꯏꯜꯗꯤ? ꯇꯦꯕꯜꯗ ꯂꯩꯔꯤꯗꯣ ꯅꯠꯇ꯭ꯔꯣ?" ꯌꯥꯡꯒꯣꯏꯁꯅꯥꯅ ꯃꯣꯕꯥꯏꯜꯗꯣ ꯍꯥꯡꯗꯨꯅ ꯌꯦꯡꯉꯤ꯫ ꯁꯃꯥꯟꯊꯥꯒꯤ ꯚꯤꯗꯤꯑꯣ ꯃꯌꯥꯝ ꯉꯔꯥꯡꯒꯤꯁꯨ ꯑꯗꯨꯝ ꯌꯥꯎꯔꯤ, ꯍꯣꯇꯦꯜꯗ ꯐꯥꯕꯒꯤ ꯀꯔꯤꯒꯤ꯫ "ꯁꯤ ꯍꯣꯇꯦꯜꯁꯤꯗ ꯅꯠꯇ꯭ꯔꯣ ꯃꯥꯏꯁꯦ? ꯃꯃꯥꯏꯗꯨꯗ ꯈꯨꯄꯥꯛ ꯑꯝꯇ ꯊꯥꯔꯨꯒꯦ꯫ ꯌꯥꯔꯦ, ꯃꯥꯒꯤ ꯋꯥꯔꯤ ꯁꯥꯔꯒꯨꯝꯁꯤꯀꯣ, ꯂꯣꯏꯈ꯭ꯔꯦ, ꯑꯃꯨꯛ ꯍꯟꯅ ꯌꯦꯠꯂꯛꯑꯔꯣꯏ꯫" ꯌꯥꯡꯒꯣꯏꯁꯅꯥ ꯍꯧꯒꯠꯀꯦ ꯇꯧꯕꯅꯦ꯫ "ꯑꯁꯣꯝ ꯑꯣꯟꯊꯣꯛ꯫ ꯑꯣꯟꯊꯣꯛ ꯍꯥꯏꯕꯅꯦ꯫ ꯑꯁ, ꯑꯣꯟꯊꯣꯛꯑꯦ, ꯑꯣꯟꯊꯣꯛꯑꯦ꯫" ꯑꯁꯤ ꯍꯥꯏꯔꯒ ꯅꯥꯀꯟ ꯑꯃꯗ ꯑꯣꯟꯊꯣꯛꯈꯤ꯫ ꯌꯥꯡꯒꯣꯏꯁꯅꯥ ꯐꯩꯖꯨꯞꯇꯨꯒ ꯀꯔꯤꯒ ꯕꯥꯠꯔꯨꯝꯗ ꯄ꯭ꯔꯞ ꯄ꯭ꯔꯞ ꯆꯪꯈꯤ꯫ ꯀꯩꯐꯥ ꯅꯣꯛꯇꯨꯅ ꯂꯩꯍꯧꯔꯦ꯫ ꯅꯥꯏꯠ ꯁꯤꯐ ꯇꯥꯔꯨꯕꯒꯤ ꯃꯌꯨꯝꯗ ꯍꯟꯒꯦ ꯍꯥꯏꯅ ꯊꯣꯛꯂꯛꯄꯗ ꯉꯥꯏꯔꯤꯕꯅꯤ꯫ ꯄꯣꯀꯦꯠꯇ ꯌꯥꯎꯕ ꯃꯣꯕꯥꯏꯜꯗꯨꯗ ꯔꯤꯡ ꯂꯥꯛꯁꯤꯜꯂꯛꯏ꯫ ꯂꯧꯊꯣꯛꯇꯨꯅ ꯌꯦꯡꯕꯗ ꯃꯧꯄ꯭ꯋꯥ ꯅꯨꯄꯥ ꯑꯇꯣꯟꯕꯒꯤ ꯑꯣꯏꯔꯝꯕꯗꯨꯗ ꯊꯤꯟꯊꯗꯅ ꯄꯥꯏꯈꯠꯂꯤ ꯂꯟꯊꯣꯏ꯫ "ꯍꯦꯜꯂꯣ, ꯇꯣꯟ꯫ ꯆꯦ, ꯌꯨꯝꯗ ꯍꯜꯂꯛꯇꯧꯔꯕ꯭ꯔꯣ?" "ꯍꯜꯂꯛꯇꯧꯔꯦ, ꯂꯝꯕꯤꯗ ꯂꯩꯔꯦ, ꯀꯩꯗꯧꯔꯦ?" "ꯌꯥꯔꯦ, ꯌꯥꯔꯦ, ꯑꯗꯨꯗꯤ꯫" ꯂꯟꯊꯣꯏꯁꯨ ꯐꯣꯟꯗꯨ ꯀꯛꯇꯨꯅ ꯇꯦꯛꯁꯤ ꯑꯃ ꯐꯥꯗꯨꯅ ꯃꯌꯨꯝꯗ ꯍꯜꯂꯛꯂꯤ꯫ ꯃꯌꯨꯝ ꯍꯦꯛ ꯆꯪꯉꯛꯄꯒ ꯂꯤꯚꯤꯡ ꯔꯨꯝꯗꯨꯗ ꯃꯃꯥꯒ ꯃꯅꯥꯎꯅꯨꯄꯤ ꯅꯥꯎꯕꯤꯒ ꯃꯧꯄ꯭ꯋꯥ ꯅꯨꯄꯥ ꯑꯅꯤꯗꯨꯒ ꯏꯇꯨꯛ ꯇꯨꯛꯊꯗꯨꯅ ꯋꯥ ꯑꯃꯠꯇ ꯉꯥꯡꯅꯗꯅ ꯐꯝꯗꯨꯅ ꯂꯩꯔꯝꯕꯗꯨꯗ ꯆꯪꯁꯤꯜꯂꯛꯏ꯫ "ꯏꯃꯥ, ꯀꯩꯗꯧꯔꯒꯦ? ꯔꯦꯁꯇꯨꯔꯦꯟꯠ ꯊꯣꯡ ꯍꯥꯡꯗ꯭ꯔꯕꯣ?" ꯃꯅꯥꯎꯅꯨꯄꯤꯗꯨꯗ ꯑꯃꯨꯛ ꯑꯣꯟꯁꯤꯜꯂꯛꯂꯒ, "ꯅꯣꯏ ꯑꯅꯤꯅ ꯁ꯭ꯀꯨꯜ ꯀꯥꯔꯝꯗ꯭ꯔꯤꯁꯤꯅ ꯀꯩꯒꯤꯅꯣ? ꯀꯩꯗꯧꯔꯒꯦ? ꯋꯥꯒ ꯑꯝꯇ ꯉꯥꯡꯅꯗ꯭ꯔꯤꯁꯤꯕꯣ?" ꯃꯃꯥꯗꯨ ꯀꯞꯇꯨꯅ ꯍꯥꯏꯔꯛꯂꯤ꯫ "ꯅꯄꯥꯅ ꯅꯈꯣꯏꯕꯨ ꯄꯤꯁꯛ ꯄꯤꯛꯅ ꯍꯨꯟꯗꯣꯛꯂꯝꯕꯗꯒꯤ ꯀꯔꯤꯗ ꯁꯣꯏꯈꯤꯒꯗꯒꯦ ꯈꯟꯗꯨꯅ ꯁꯦꯟꯅꯖꯔꯛꯄꯒꯤ ꯃꯍꯩꯔꯣ ꯅꯈꯣꯏꯅ ꯇꯧꯔꯤꯁꯦ? ꯍꯥ?" "ꯏꯃꯥ, ꯅꯣꯏ ꯃꯌꯥꯝꯅ ꯇꯨꯃꯤꯟ ꯇꯨꯃꯤꯟ ꯂꯩꯔꯤꯁꯦ ꯀꯩꯒꯤꯅꯣ? ꯀꯅꯥꯅ ꯀꯔꯤ ꯍꯥꯏꯔꯝꯃꯤꯅꯣ? ꯑꯩꯉꯣꯟꯗ ꯍꯥꯏꯌꯨ꯫ ꯅꯥꯎꯕꯤ, ꯅꯥꯎꯕ, ꯇꯣꯟ, ꯅꯣꯏ ꯅꯆꯤꯟ ꯑꯝꯇ ꯈꯨꯝꯃꯔꯣꯏꯗ꯭ꯔꯣ? ꯏꯆꯥꯁꯤꯡ ꯆꯥꯎꯔꯛꯑꯦ ꯍꯥꯏꯗꯅ ꯍꯔꯥꯎꯖꯔꯨꯕ ꯄꯨꯝꯅꯃꯛ ꯑꯔꯦꯝꯕꯗ ꯇꯥꯔꯦ꯫ ꯃꯤꯅ ꯃꯄꯥ ꯌꯥꯎꯗ ꯌꯣꯛꯂꯛꯄꯅꯦ ꯍꯥꯏꯅ ꯍꯥꯏꯅꯈꯤꯅꯤ ꯍꯥꯏꯗꯅꯅꯦ ꯀꯌꯥꯔꯛ ꯍꯟꯖꯤꯟ ꯍꯟꯖꯤꯟ ꯍꯥꯏꯕ ꯅꯠꯇ꯭ꯔꯣ ꯑꯩꯕꯣ? ꯍꯥ? ꯃꯤꯒꯤ ꯃꯔꯜꯅ ꯈ꯭ꯋꯥꯡ ꯀꯣꯏꯔ ꯃꯇꯝꯁꯤꯗ ꯅꯈꯣꯏ ꯅꯈꯣꯏꯒꯤꯅꯦ ꯍꯥꯏꯗꯅ ꯅꯆꯦꯁꯤꯅ ꯇꯨꯝꯕ ꯃꯆꯦꯠ, ꯆꯥꯕ ꯃꯆꯦꯠ ꯍꯣꯠꯅꯔꯒ ꯅꯈꯣꯏꯅ ꯑꯁꯨꯛ ꯌꯥꯝꯅ ꯋꯥꯈꯜ ꯌꯥꯎꯗ꯭ꯔꯤꯁꯤ ꯀꯔꯤꯒꯤꯅꯣ ꯍꯥꯏꯕꯅꯦ? ꯍꯥ? ꯀꯔꯤꯒꯤꯅꯣ?" "ꯏꯃꯥ, ꯀꯞꯀꯅꯨꯁꯦ꯫ ꯅꯪꯒꯤ ꯁꯣꯔ ꯍꯣꯟꯕ ꯉꯝꯗꯕꯤꯗ ꯑꯃꯨꯛ ꯍꯧꯔꯛꯑꯅꯤ꯫ ꯁꯦ ꯏꯃꯥ, ꯉꯥꯏꯍꯥꯛ ꯄꯣꯊꯥꯔꯨꯔꯣ꯫ ꯑꯩ ꯃꯈꯣꯏꯒ ꯋꯥꯔꯤ ꯁꯥꯔꯒꯦ꯫ ꯅꯥꯎꯕꯤ, ꯀꯞꯇꯅ ꯂꯩꯔꯅꯨ꯫ ꯏꯃꯥꯁꯦ ꯉꯥꯏꯍꯥꯛ ꯄꯣꯊꯥꯍꯜꯂꯨꯔꯣ꯫ ꯑꯗꯨꯒ ꯋꯥꯔꯤ ꯁꯥꯁꯤ꯫ ꯅꯪꯁꯨ ꯊꯣꯛꯂꯛꯑꯣ꯫" "ꯍꯣꯏ, ꯆꯦ꯫" ꯅꯥꯎꯕꯤ ꯃꯃꯥꯒ ꯆꯪꯃꯤꯟꯅꯈꯤ꯫ ꯂꯟꯊꯣꯏ ꯃꯧꯄ꯭ꯋꯥ ꯅꯨꯄꯥ ꯑꯅꯤꯗ ꯑꯃꯨꯛ ꯑꯣꯟꯁꯤꯜꯂꯛꯏ꯫ "ꯀꯔꯝꯕꯅ ꯋꯥꯔꯤꯁꯦ ꯂꯤꯒꯦ ꯍꯥꯏꯕꯅꯣ? "ꯇꯣꯟ, ꯅꯥꯎꯕ꯫" ꯇꯣꯟꯅ, "ꯆꯦ, ꯑꯩꯈꯣꯏ ꯗꯥꯗ ꯍꯪꯉꯨ, ꯃꯥꯅ ꯀꯔꯤ ꯇꯧꯒꯦ ꯍꯥꯏꯗꯣ꯫" ꯅꯥꯎꯕꯗꯣ ꯃꯅꯥꯎꯗ ꯌꯦꯡꯂꯛꯏ꯫ ꯂꯟꯊꯣꯏꯅ, "ꯍꯥꯏꯔꯣ ꯅꯥꯎ, ꯅꯪꯅ ꯀꯔꯤ ꯇꯧꯔꯕꯒꯤꯅꯣ ꯏꯃꯥꯅ ꯑꯁꯨꯛ ꯌꯥꯝꯅ ꯃꯊꯃꯣꯏ ꯁꯣꯛꯅ ꯀꯞꯂꯝꯃꯤꯁꯦ?" ꯅꯥꯎꯕꯗꯣ ꯈꯨꯝꯕ ꯉꯝꯗ ꯇꯨꯃꯤꯟ ꯂꯩ꯫ ꯇꯣꯟꯅ, "ꯑꯩ ꯍꯥꯏꯒꯦ ꯆꯦ, ꯗꯥꯅ ꯈꯨꯝꯕ ꯉꯝꯃꯔꯣꯏ꯫ ꯑꯩꯈꯣꯏ ꯌꯨꯝꯒꯤ ꯄꯇꯥ, ꯑꯗꯨꯗꯩ ꯍꯦꯟꯗꯣꯛꯇꯨꯅ ꯃꯃꯥꯒꯤ ꯔꯦꯁꯇꯨꯔꯦꯟꯁꯦ ꯗꯗꯥꯅ ꯃꯤꯉꯣꯟꯗ ꯕꯟꯙꯥꯟ ꯊꯝꯃꯝꯃꯤꯕ꯫" "ꯑꯦ, ꯀꯔꯤ ꯍꯥꯏꯕ ꯑꯗꯨꯅ? ꯅꯥꯎ, ꯅꯪꯒꯤ ꯀꯔꯤ ꯑꯋꯥꯠꯄ ꯂꯩꯕꯒꯤꯅꯣ?" ꯅꯥꯎꯕꯗꯨ ꯈꯨꯝꯕ ꯉꯝꯗꯦ꯫ "ꯑꯗꯨꯗ ꯅꯠꯇꯦ, ꯄꯩꯁꯥ ꯑꯣꯏꯅꯁꯨ ꯃꯤꯉꯣꯟꯗꯒꯤ ꯌꯥꯝ ꯂꯧꯁꯜꯂꯝꯃꯤ꯫ ꯃꯣꯏꯒꯤ ꯃꯤ ꯊꯥꯔꯛꯑꯒ ꯊꯕꯛ ꯌꯥꯝ ꯇꯧꯔꯝꯃꯤ꯫" ꯂꯟꯊꯣꯏꯗꯣ ꯋꯥ ꯉꯥꯡꯂꯛꯈꯤꯗ꯭ꯔꯦ, ꯇꯨꯃꯤꯟ ꯃꯪꯗꯨꯅ ꯑꯗꯨꯃꯛ ꯐꯝꯂꯤ꯫ ꯃꯇꯝ ꯈꯔ ꯑꯃꯨꯛ ꯍꯧꯖꯤꯟꯈ꯭ꯔꯦ꯫ ꯇꯦꯜꯍꯩꯕ ꯍꯟꯗꯛ ꯃꯔꯛ ꯊꯕꯛꯇꯗ ꯃꯥꯏ ꯑꯣꯟꯁꯤꯟꯈ꯭ꯔꯦ꯫ ꯂꯟꯊꯣꯏꯕꯨ ꯀꯥꯎꯕꯗꯤ ꯂꯩꯇꯦ, ꯑꯗꯨꯕꯨ ꯋꯥꯍꯩ ꯑꯃꯈꯛꯇꯨꯗ ꯑꯅꯤꯗꯨ ꯏꯂꯥꯞ ꯂꯥꯞꯅꯍꯜꯂꯤ꯫ ꯃꯃꯥꯡꯉꯩꯗꯤ ꯃꯥꯅ ꯐꯅ ꯁꯥꯎꯔꯁꯨ ꯅꯨꯄꯤ ꯃꯥꯅ ꯇꯦꯛꯁ ꯑꯃ ꯊꯥꯔꯛꯄꯗ ꯁꯥꯎꯔꯝꯕ ꯄꯨꯝꯕ ꯃꯥꯡꯈꯤꯕꯅꯤ꯫ ꯑꯗꯨꯕꯨ ꯍꯟꯗꯛꯇꯤ ꯇꯦꯛꯁꯁꯨ ꯊꯥꯔꯛꯈꯤꯗ꯭ꯔꯦ, ꯃꯥꯅꯁꯨ ꯊꯥꯔꯨꯗ꯭ꯔꯦ꯫ ꯐꯣꯟ ꯕ꯭ꯂꯣꯛ ꯇꯧꯈꯤꯕꯗꯨꯁꯨ ꯇꯧꯒꯦ ꯌꯥꯎꯅ ꯇꯧꯔꯤꯕꯅꯤ ꯍꯥꯏꯅ ꯈꯟꯈ꯭ꯔꯦ꯫ ꯇꯁꯦꯡꯅ ꯀꯥꯏꯅꯕ ꯍꯥꯏꯗꯨ ꯑꯣꯏꯔꯕ ꯖꯥꯠꯂꯥ ꯑꯅꯤꯁꯤꯕꯣ? ꯃꯇꯝꯅ ꯄꯨꯔꯛꯄ ꯍꯥꯏꯗꯨꯅꯤ꯫ ꯌꯦꯡꯉꯁꯤ ꯀꯔꯤ ꯑꯣꯏꯔꯛꯄ꯫ ꯆꯥꯛꯈꯨꯝꯗ ꯆꯥꯛ ꯊꯣꯡꯂꯤꯉꯩꯗꯅꯤ ꯀꯩꯐꯥꯅ ꯀꯣꯏꯀꯧ ꯀꯧꯔꯛꯄꯗꯣ ꯑꯦꯟꯁꯥꯡ ꯁꯦꯝꯗꯨꯅ ꯂꯩꯔꯝꯂꯤꯕ ꯃꯕꯣꯛꯅ ꯍꯥꯏꯔꯛꯂꯤ꯫ "ꯉꯥꯏꯍꯥꯛ ꯆꯪꯉꯨꯔꯣ ꯆꯠꯂꯣ꯫ ꯑꯁꯤꯅꯦ ꯉꯁꯥꯏꯗꯒꯤ ꯀꯧꯔꯤꯁꯦ, ꯑꯩ ꯇꯥꯅꯤꯡꯗꯕꯅ ꯂꯣꯏꯔꯦ꯫" ꯌꯥꯡꯒꯣꯏ ꯁꯅꯥ ꯃꯈꯨꯠꯇꯨ ꯇꯩꯊꯣꯔꯛꯂꯒ ꯃꯊꯛꯇ ꯄ꯭ꯔꯞ ꯄ꯭ꯔꯞ ꯀꯥꯔꯛꯂꯤ꯫ "ꯗꯗꯥ, ꯑꯩꯕꯨ ꯂꯣꯏꯅ ꯊꯝꯃꯝꯃꯗꯥꯏꯅꯦ?" "ꯑꯩꯅ ꯊꯕꯛ ꯆꯠꯇꯣꯔꯦ ꯍꯥꯏꯔꯗꯤ ꯉꯥꯏꯍꯥꯛꯇꯪ ꯂꯩꯕ ꯌꯥꯕꯅꯦ꯫" "ꯉꯥꯏꯍꯥꯛ ꯆꯪꯉꯨꯔꯣ ꯆꯠꯂꯣ꯫ ꯑꯁꯤ ꯉꯁꯥꯏꯗꯒꯤ ꯀꯧꯔꯤꯁꯦ, ꯑꯩ ꯇꯥꯅꯤꯡꯗꯕꯅ ꯂꯣꯏꯔꯦ꯫" ꯌꯥꯡꯒꯣꯏ ꯁꯅꯥꯁꯨ ꯃꯈꯨꯠꯇꯨ ꯇꯩꯊꯣꯛꯂꯒ ꯃꯊꯛꯇ ꯄ꯭ꯔꯞ ꯄ꯭ꯔꯞ ꯀꯥꯔꯛꯏ꯫ "ꯗꯗꯥ, ꯑꯩꯕꯨ ꯂꯣꯏꯅ ꯊꯝꯃꯝꯃꯗꯥꯏꯅꯦ?" "ꯑꯩꯅ ꯊꯕꯛ ꯆꯠꯇꯧꯔꯦ ꯍꯥꯏꯔꯗꯤ ꯉꯥꯏꯍꯥꯛꯇꯪ ꯂꯩꯕꯗꯤ ꯌꯥꯕꯅꯤꯀꯣ꯫ ꯏꯁ, ꯑꯩꯗꯣ ꯆꯥꯛꯈꯨꯝꯒꯤ ꯊꯕꯛꯇꯣ ꯂꯣꯏꯗ꯭ꯔꯤꯕꯅꯤ, ꯀꯣꯏꯀꯧ ꯀꯧꯔꯛꯑꯦꯅ ꯂꯥꯛꯏꯅꯤ ꯈꯪꯉꯕ? ꯍꯥꯏꯗꯧꯗꯣ ꯀꯔꯤꯅꯣ ꯍꯥꯏꯔꯛꯑꯣ꯫" "ꯉꯥꯏꯍꯥꯛꯇꯗꯤ ꯂꯩꯌꯨꯗ ꯅꯪꯕꯣ꯫" "ꯆꯥꯛ ꯊꯦꯡꯍꯜꯂꯤꯁꯤꯁꯨ ꯃꯥꯅ꯫ ꯊꯦꯡꯍꯜꯂꯒ ꯑꯩꯕꯨ ꯑꯕꯣꯛꯍꯣꯏꯒꯤ ꯃꯃꯥꯡꯗꯁꯨ ꯆꯣꯞꯍꯟꯕ꯫ ꯑꯗꯨꯒ ꯑꯂꯥꯔꯝꯒꯁꯨ ꯑꯃꯨꯛ ꯃꯨꯊꯠꯂꯝꯃꯤ꯫" "ꯑꯗꯨꯗꯤꯅꯦ, ꯅꯪ ꯋꯥꯅꯤꯗꯅ ꯇꯧꯕꯅꯤꯗ꯫ ꯅꯣꯡ ꯐꯥꯗꯣꯛꯁꯨ ꯄꯣꯊꯥꯎ ꯀꯩꯅꯣ꯫" ꯌꯥꯡꯒꯣꯏ ꯁꯅꯥ ꯃꯊꯧ ꯌꯥꯝꯅ ꯆꯤꯟꯕꯤꯅꯤ ꯑꯣꯏꯔꯤꯕꯁꯤ꯫ "ꯇꯥꯏꯁꯦ ꯀꯔꯝꯕꯅꯣ ꯄꯨꯟꯒꯦ ꯍꯥꯏꯁꯤꯕꯣ? ꯑꯉꯧꯕꯔꯣ ꯑꯃꯨꯕꯔꯣ?" ꯀꯩꯐꯥꯁꯨ ꯇꯞꯅ ꯆꯪꯁꯤꯜꯂꯛꯂꯒ ꯌꯥꯡꯒꯣꯏꯁꯅꯥꯒꯤ ꯂꯦꯡꯖꯨꯝꯗꯨꯗ ꯈꯨꯗꯥꯡꯗꯨ ꯊꯝꯃꯛꯏ꯫ "ꯑꯣ, ꯍꯟꯗꯣꯛꯑꯣꯁꯦ꯫ ꯑꯕꯣꯛꯀ ꯐꯠ ꯆꯪꯉꯛꯑꯗꯤꯅꯦ, ꯆꯨꯞꯆꯁꯅꯤ꯫" "ꯆꯪꯉꯛꯑꯒꯅ ꯃꯣꯏ ꯈꯪꯅꯤ ꯀꯩꯅꯣ, ꯏꯀꯥꯏꯗꯧꯕ꯫" "ꯍꯩꯔꯦꯅꯦꯍꯦ ꯉꯥꯡꯕꯗꯤ꯫ ꯁꯦ, ꯁꯝꯖꯦꯠꯀꯁꯦ ꯍꯥꯠꯂꯕꯣ?" "ꯅꯪ ꯍꯥꯠꯄꯤꯌꯣ꯫ ꯑꯉꯥꯡ ꯆꯥꯎꯅꯤꯅ ꯃꯃꯥ ꯑꯩꯅ ꯁꯝꯒ ꯍꯥꯠꯇꯅ ꯃꯅꯝꯒꯗꯣ ꯅꯝꯕꯤꯗꯅ ꯌꯥꯅꯒ ꯆꯤꯛꯂꯒ ꯑꯣꯐꯤꯁꯀ ꯆꯠꯇꯧꯔꯤꯕꯅꯤꯅꯦ꯫" "ꯍꯣꯏꯅꯦꯍꯦ, ꯑꯗꯨꯃꯥꯏꯅ ꯈꯔ ꯈꯔ ꯇꯧꯕꯤꯌꯨ꯫ ꯂꯥꯏ ꯇꯤꯟ ꯅꯨꯄꯤ ꯑꯉꯥꯡ ꯑꯣꯛꯅꯗꯅꯕ꯫" ꯌꯥꯡꯒꯣꯏꯁꯅꯥ ꯀꯩꯐꯥꯒꯤ ꯁꯝ ꯍꯥꯠꯄꯤ ꯍꯥꯠꯄꯤꯅ, "ꯑꯩꯅ ꯍꯥꯏꯕꯅ ꯈꯖꯤꯛꯈꯛ, ꯑꯗꯨꯒ ꯗꯗꯥꯅ ꯍꯦꯛꯇ ꯍꯦꯟꯖꯤꯜꯂꯛꯀꯅꯤꯕ꯫ ꯅꯩꯕꯅꯦ ꯅꯪꯒꯤ ꯅꯨꯄꯥꯁꯦ꯫" ꯂꯣꯏꯔꯒ ꯇꯥꯏꯗꯣ ꯑꯃꯨꯛ ꯊꯥꯡꯒꯠ ꯊꯥꯡꯒꯠꯇꯨꯅ ꯌꯦꯡꯂꯨꯗꯨꯅ, "ꯑꯃꯨꯕꯁꯨ ꯑꯣꯏꯅ ꯄꯨꯜꯂꯨꯀꯣ꯫" ꯑꯁꯤ ꯍꯥꯏꯔꯒ ꯄꯨꯟꯕꯤꯔꯛꯏ꯫ "ꯅꯪꯅꯕꯨ ꯍꯥꯏꯔꯗꯤ ꯏꯌꯥꯗ ꯌꯥꯔꯦꯗ꯫" "ꯍꯥꯏꯕꯁꯨ ꯌꯥꯝ ꯏꯟꯁꯤꯜꯂꯛꯀꯅꯨ, ꯑꯩꯅ ꯃꯟꯇ꯭ꯔ ꯇꯧꯔꯒ ꯐꯥꯈ꯭ꯔꯦꯅ ꯍꯥꯏꯅꯔꯅꯤꯌꯦ꯫" "ꯐꯥꯕꯒꯤꯗꯤ ꯀꯨꯏꯔꯦꯗ ꯐꯥꯈꯤꯕ꯫" "ꯌꯥꯔꯦꯀꯣ, ꯀꯨꯝꯊꯔꯛꯑꯣꯀꯣ, ꯑꯩ ꯆꯦꯛ ꯁꯝꯂꯝꯃꯒꯦ꯫" "ꯁꯅꯥ, ꯆꯤꯟꯁꯦ ꯃꯔꯦꯡ ꯃꯔꯦꯡ ꯌꯥꯝ ꯆꯠꯂꯦ, ꯀꯩꯗꯧꯔꯒ ꯐꯅꯤ ꯁꯤꯗꯤ?" "ꯇꯨ, ꯁꯤꯗ ꯂꯩꯔꯤꯕ ꯀꯥꯇꯤꯁꯦ, ꯁꯤꯁꯤꯅ ꯆꯞꯄꯒ ꯐꯅꯤ꯫" "ꯑꯦ ꯑꯦ, ꯑꯠꯆꯥ!" ꯌꯥꯡꯒꯣꯏꯁꯅꯥ ꯅꯣꯛꯁꯨꯝꯂꯝꯂꯒ ꯄ꯭ꯔꯞ ꯄ꯭ꯔꯞ ꯊꯣꯛꯈꯤ꯫ ꯅꯥꯀꯟ ꯑꯃꯗꯅ ꯁꯥꯏꯃꯣꯟꯁꯨ ꯑꯣꯐꯤꯁ ꯆꯠꯅꯕ ꯂꯣꯏꯁꯤꯟꯗꯨꯅ ꯂꯩꯔꯤ꯫ ꯂꯨꯁꯤꯌꯥꯅꯥꯅ, "ꯍꯟꯗꯛ ꯃꯔꯛꯁꯦ ꯀꯟꯅ ꯀꯦꯈꯠꯂꯛꯏꯁꯦ ꯀꯔꯤꯒꯤꯅꯣ?" ꯁꯝꯖꯦꯠ ꯍꯥꯠꯀꯦ ꯇꯧꯔꯝꯕ ꯅꯨꯄꯥꯗꯣ ꯑꯣꯟꯊꯣꯔꯛꯇꯨꯅ, "ꯑꯩꯕꯨ ꯌꯥꯝ ꯀꯦꯔꯕꯅꯦ? ꯄꯔꯐ꯭ꯌꯨꯝꯒ ꯆꯥꯏꯗꯅ, ꯁꯝꯗꯒ ꯖꯦꯜꯒ ꯇꯩꯔꯗꯅ꯫ ꯑꯁ, ꯑꯩꯗꯤ ꯀꯔꯤ ꯀꯔꯤꯕꯨ ꯍꯥꯏꯔꯛꯇꯧꯒ ꯅꯤꯡꯂꯨꯔꯦ꯫ ꯑꯁꯤꯗꯤ ꯅꯨꯡꯇꯤꯒꯤ ꯑꯗꯨꯝ ꯇꯧꯔꯤꯗꯨꯗꯤ꯫" "ꯌꯥꯗꯦ, ꯑꯩ ꯆꯤꯡꯅꯗꯕ ꯁꯨꯡꯉꯝ ꯉꯝꯗꯦꯀꯣ꯫" "ꯑꯁ, ꯇꯥꯅꯤꯡꯗꯦꯍꯦ꯫ ꯑꯗꯨ ꯁꯔꯨꯛꯅꯦ, ꯍꯣꯔꯦꯟ ꯍꯜꯂꯛꯄꯗ ꯀꯔꯤ ꯂꯩꯔꯛꯑꯣ ꯍꯥꯏꯅꯣꯗꯣ, ꯑꯗꯨ ꯑꯣꯏꯅ ꯍꯥꯏꯔꯛꯑꯣ꯫ ꯊꯕꯛ ꯆꯠꯂꯝꯗꯥꯏꯗ ꯄꯣꯠ ꯇꯞꯄꯁꯦ ꯐꯩꯌꯦꯅ ꯍꯥꯏꯌꯦ꯫" ꯂꯨꯁꯤꯌꯥꯅ ꯉꯥꯏꯍꯥꯛ ꯈꯜꯂꯒ, "ꯑꯣꯛꯁꯥ ꯂꯩꯔꯛꯑꯣ, ꯁꯟꯁꯥꯁꯨ꯫" "ꯏꯆꯥꯗꯨꯗꯤ ꯑꯣꯛꯁꯥ ꯁꯟꯁꯥ ꯃꯥꯟꯗꯧꯔꯤꯅꯦꯍꯦ ꯇꯧꯔꯤꯁꯤꯗꯤ, ꯍꯥ?" "ꯇꯥꯅꯤꯡꯗꯦꯗ, ꯅꯪꯅ ꯀꯔꯤ ꯆꯥꯅꯤꯡꯉꯤꯁꯨ ꯍꯪꯕꯤꯔꯒ꯫" "ꯂꯩꯔꯛꯀꯅꯤꯌꯦ, ꯑꯃꯨꯛ ꯁꯨꯛꯇꯣꯛꯇꯅ ꯂꯩꯈ꯭ꯔꯦꯅꯦ꯫ ꯌꯥꯔꯕꯣ? ꯑꯩ ꯆꯠꯂꯨꯈꯤꯒꯦ꯫" "ꯉꯥꯏꯈꯣꯅꯦ, ꯀꯔꯤ ꯋꯥꯠꯂꯤꯒꯦ?" "ꯆꯝꯄ꯭ꯔꯥꯒ꯫" ꯁꯥꯏꯃꯣꯟ ꯉꯛꯅ ꯌꯦꯡꯉꯛꯏ꯫ ꯂꯨꯁꯤꯌꯥꯅꯥꯅ, "ꯑꯩꯅ ꯆꯥꯒꯦ ꯍꯥꯏꯕꯁꯨ ꯅꯠꯇꯅ꯫" "ꯍꯣꯏ, ꯍꯣꯏ, ꯂꯩꯔꯛꯑꯒꯦ, ꯂꯩꯔꯛꯑꯒꯦ꯫" ꯁꯥꯏꯃꯣꯟꯁꯨ ꯊꯣꯛꯈ꯭ꯔꯦ꯫ ꯂꯨꯁꯤꯌꯥꯅꯥ ꯃꯣꯃꯣꯟ ꯅꯣꯛꯂꯒ ꯅꯣꯕꯦꯜꯗꯨ ꯄꯥꯗꯨꯅ ꯂꯩꯍꯧꯏ꯫ ꯍꯣꯁꯄꯤꯇꯥꯜ ꯆꯠꯂꯝꯗꯥꯏꯒꯤ ꯍꯣꯕꯦ ꯍꯣꯕꯦ ꯇꯧꯔꯤ ꯆꯤꯡꯊꯪꯗꯨ꯫ ꯌꯥꯍꯧꯁꯨ ꯈꯔ ꯑꯗꯨꯛ ꯊꯦꯡꯕꯅꯤ꯫ ꯑꯂꯥꯝ ꯊꯝꯃꯁꯨ ꯃꯨꯠꯊꯠꯂꯒ ꯍꯦꯛꯇ ꯇꯨꯝꯁꯤꯜꯂꯤ꯫ ꯏꯁꯧꯒꯁꯨ ꯇꯧꯔꯤ ꯑꯗꯨꯒ ꯅꯨꯄꯤꯗꯒꯤ ꯇꯥꯗꯕꯅꯤ꯫ ꯆꯤꯡꯊꯪ ꯍꯥꯏꯕ ꯃꯍꯥꯄꯥꯄꯤ, ꯌꯥꯍꯧꯕꯨ ꯑꯗꯨꯛ ꯊꯦꯡꯕ ꯍꯧꯅꯕ꯭ꯔꯃꯤ? ꯈ꯭ꯋꯥꯏꯗꯧꯅ ꯅꯇꯨ ꯑꯃ ꯂꯩꯗꯅ ꯗꯗꯥ ꯍꯧꯒꯠꯄꯤꯔꯣ ꯊꯦꯡꯉꯦꯅ ꯍꯥꯏꯔꯛꯇꯧꯁꯨ ꯂꯩꯇꯦ꯫ ꯅꯪꯀꯣ, ꯅꯪ ꯃꯤ ꯑꯣꯏꯔꯣꯏ ꯍꯥꯏꯁꯤꯅꯦ ꯅꯪ꯫ ꯏꯟꯗꯤꯔꯥꯁꯨ ꯆꯥꯛ ꯁꯦꯝꯃꯝꯃꯤ ꯍꯥꯏꯒꯦꯗꯅ ꯆꯪꯂꯛꯄꯅꯤ꯫ ꯃꯆꯥꯅ ꯃꯊꯟꯇ ꯁꯧꯔꯤ ꯁꯧꯔꯥ ꯇꯧ ꯂꯩꯔꯝꯕꯗꯨꯗ ꯇꯨꯃꯤꯟ ꯂꯦꯞꯇꯨꯅ ꯇꯥꯔꯤ꯫ ꯏꯆꯥꯗꯤ ꯅꯤꯡꯕ ꯌꯥꯝ ꯀꯥꯏꯅ ꯂꯩꯔꯝꯃꯤꯕ ꯑꯣꯏꯔꯦꯀꯣ꯫ ꯑꯁ, ꯍꯦꯛꯇ ꯇꯥꯔꯝꯅꯤꯕ꯫ ꯅꯊꯟꯇ ꯃꯨꯔꯨꯝ ꯃꯨꯔꯨꯝ ꯁꯣꯟꯗꯅ ꯂꯩꯔꯅꯨꯀꯣ꯫ ꯆꯥꯛꯀ ꯊꯤꯍꯧꯔꯕꯅꯤ꯫ ꯄ꯭ꯔꯞ ꯄ꯭ꯔꯞ ꯀꯨꯝꯃꯛꯑꯣ꯫ ꯀꯨꯝꯃꯛꯑꯒꯦ, ꯊꯣꯛꯈ꯭ꯔꯣ ꯆꯠꯂꯣ꯫ ꯏꯟꯗꯤꯔꯥꯁꯨ ꯑꯃꯨꯛ ꯊꯣꯛꯈ꯭ꯔꯦ꯫ ꯆꯤꯡꯊꯪꯁꯨ ꯂꯣꯏꯁꯟ ꯂꯣꯏꯔꯒ ꯀꯨꯝꯂꯛꯂꯦ꯫ ꯁꯤꯜꯍꯩꯕꯤ ꯁꯣꯝꯗ ꯐꯥꯏꯜ ꯑꯃ ꯌꯦꯡꯉꯤꯉꯩ ꯍꯣꯝꯗꯤ ꯀꯣꯜ ꯇꯧꯔꯛꯄꯗꯨ ꯄꯥꯏꯈꯠꯂꯦ꯫ ꯍꯦꯜꯂꯣ, ꯏꯅꯦ꯫ ꯁꯤꯜꯍꯩꯕꯤ, ꯖꯦꯝꯁꯇꯨ ꯃꯕꯨꯛ ꯊꯦꯟꯕ ꯂꯦꯡꯕ ꯇꯧꯋꯦꯗꯅ ꯇꯧꯗꯅ ꯂꯩꯔꯦ꯫ ꯀꯃꯥꯏꯅ ꯇꯧꯁꯤꯒꯦ? ꯏꯅꯦ, ꯁꯤꯗ ꯍꯣꯁꯄꯤꯇꯥꯜ ꯑꯣꯏꯅ ꯄꯨꯈꯠꯄꯤꯔꯛꯑꯣ, ꯑꯩ ꯂꯥꯛꯑꯒꯦ꯫ ꯍꯣꯏ, ꯍꯣꯏ, ꯑꯗꯨꯅ ꯐꯔꯅꯤ꯫ ꯁꯤꯜꯍꯩꯕꯤ ꯐꯥꯏꯜꯗꯨ ꯈꯨꯝꯖꯤꯜꯂꯒ ꯊꯝꯃꯝꯃꯒ ꯒꯥꯔꯤꯁꯨ ꯄꯥꯏꯈꯠꯇꯨꯅ ꯊꯣꯛꯂꯛꯏ꯫ ꯍꯣꯁꯄꯤꯇꯥꯜꯗ ꯑꯗꯨꯝ ꯊꯧꯗꯨꯅ ꯂꯥꯛꯂꯤ꯫ ꯆꯤꯡꯊꯥꯡꯅ ꯑꯉꯥꯡꯗꯨ ꯌꯦꯡꯂꯤ꯫ ꯅꯦꯍꯥ ꯀꯥꯊꯣꯛ꯫ ꯌꯥꯔꯦ, ꯌꯥꯔꯦ꯫ ꯑꯣꯟꯊꯣꯔꯛꯄꯗ ꯁꯤꯜꯍꯩꯕꯤ ꯂꯩꯔꯝꯕꯗꯨꯗ ꯏꯉꯛ ꯉꯛꯏ꯫ ꯋꯥꯈꯜꯗ ꯉꯍꯥꯟꯃꯨꯛꯀꯤ ꯑꯦꯌꯥꯔꯄꯣꯔꯠꯇ ꯊꯦꯡꯅꯈꯤꯕꯤꯗꯨꯅꯤ꯫ ꯂꯤꯁꯦꯟꯒꯤ ꯃꯤ ꯑꯃ ꯑꯩꯒꯤ ꯀꯦꯕꯤꯟꯗ ꯂꯥꯛꯄꯤꯌꯨ꯫ ꯑꯁꯤ ꯍꯥꯏꯔꯝꯂꯒ ꯆꯠꯈꯠꯈꯤ꯫ ꯀꯤꯌꯔ ꯇꯦꯀꯔꯗꯨꯅ, "ꯏꯕꯦꯝꯃ, ꯅꯪ ꯆꯠꯂꯨꯔꯣ, ꯑꯩꯒ ꯂꯩꯍꯧꯔꯒꯦ꯫" "ꯍꯣꯏ, ꯏꯅꯦ꯫" ꯑꯁꯤ ꯍꯥꯏꯔꯒ ꯁꯤꯜꯍꯩꯕꯤꯁꯨ ꯆꯤꯡꯊꯥꯡꯒꯤ ꯃꯇꯨꯡ ꯏꯟꯅꯔꯛꯏ꯫ ꯍꯦꯛ ꯆꯪꯉꯛꯄꯒ ꯆꯤꯡꯊꯥꯡꯅ, "ꯐꯝꯃꯣ꯫" ꯁꯤꯜꯍꯩꯕꯤꯁꯨ ꯊꯥꯔꯤꯕ ꯆꯤꯌꯔꯗꯨꯗ ꯐꯝꯊꯩ꯫ "ꯃꯥꯒꯤ ꯀꯦꯁꯁꯦ ꯑꯦꯄꯦꯟꯗꯤꯛꯁ ꯑꯣꯏꯅꯤ ꯍꯥꯏꯅ ꯈꯜꯂꯦ꯫ ꯍꯤꯗꯥꯛ ꯊꯥꯔꯒ ꯑꯣꯏꯁꯤꯟꯈꯤꯕꯁꯨ ꯌꯥꯏ꯫ ꯑꯗꯨꯕꯨ ꯀꯥꯏꯕ ꯈꯣꯠꯄ ꯇꯧꯔꯛꯑꯗꯤ ꯄꯦꯁꯦꯟꯁꯦ ꯀꯟꯕ ꯉꯝꯍꯧꯗꯕꯁꯨ ꯌꯥꯏ꯫ ꯑꯣꯄꯔꯦꯁꯟꯁꯦ ꯇꯧꯔꯗꯤ ꯐꯔꯗꯧ ꯅꯠꯇ꯭ꯔꯣ? ꯀꯩ ꯅꯨꯃꯤꯠꯇ ꯇꯧꯕ ꯌꯥꯅꯤ?" "ꯑꯊꯨꯕꯗ ꯇꯧꯅꯕ ꯇꯧꯁꯦ, ꯑꯗꯨꯅ ꯐꯅꯤꯅ ꯈꯜꯂꯤ꯫" "Thank you doctor, ꯑꯩ ꯇꯥꯟꯅꯔꯛꯈꯤꯒꯦ꯫" "ꯂꯥꯟꯅꯗꯤ ꯈꯟꯕꯤꯔꯣꯏ, ꯑꯉꯥꯡꯁꯤꯒ ꯏꯆꯥꯅꯤ꯫" "ꯑꯣ, ꯑꯩꯒꯤ ꯍꯣꯝꯗ ꯂꯩꯕꯅꯦ꯫ ꯑꯗꯨꯗꯤ ꯑꯩ ꯑꯃꯨꯛ ꯊꯣꯛꯈ꯭ꯔꯒꯦ ꯗꯣꯛꯇꯔ꯫" ꯁꯤꯜꯍꯩꯕꯤ ꯊꯣꯛꯈ꯭ꯔꯀꯥꯟꯗ ꯆꯤꯡꯊꯥꯡ ꯃꯊꯟꯇ ꯁꯣꯜꯍꯧꯋꯤ꯫ "ꯏꯆꯥꯅꯦ ꯍꯥꯏꯔꯛꯄꯗꯨꯗ ꯁ꯭ꯋꯥꯏꯒ ꯂꯥꯎꯔꯨꯔꯦ꯫ ꯑꯗꯨꯒꯗꯤ ꯍꯣꯝꯗ ꯂꯩꯕ ꯍꯥꯏꯌꯦ꯫" ꯀꯩꯐꯥꯗꯨ ꯁꯃꯟꯊꯥꯅ ꯀꯨꯝꯒꯅꯤ ꯍꯥꯏꯅ ꯇꯧꯔꯝꯕ ꯐꯤꯜꯝꯁꯤꯡꯒꯤ ꯄ꯭ꯔꯣꯗ꯭ꯌꯨꯁꯔꯁꯤꯡ, ꯑꯦꯗꯚꯔꯇꯤꯁꯃꯦꯟ ꯇꯧꯒꯅꯤ ꯍꯥꯏꯅꯕ ꯕ꯭ꯔꯥꯟꯁꯤꯡꯒꯤ ꯃꯤꯑꯣꯏꯁꯤꯡꯒ ꯋꯥꯔꯤ ꯁꯥꯟꯅꯔꯤ꯫ "ꯑꯩꯅ ꯍꯥꯏꯕꯗꯤ ꯑꯅꯧꯕꯁꯤꯡꯁꯤꯁꯨ ꯆꯥꯟꯁ ꯑꯃꯃꯝꯗꯤ ꯄꯤꯕꯤꯁꯦ ꯍꯥꯏꯕꯅꯤꯗ꯫ ꯃꯥ ꯈꯛꯁꯨ ꯅꯠꯇꯦ, ꯃꯌꯥꯝ ꯑꯃꯁꯨ ꯂꯩꯔꯤꯗꯅ꯫ ꯃꯌꯥꯝꯗꯨ ꯌꯥꯅꯤꯡꯗꯕꯁꯨ ꯑꯗꯨꯛ ꯌꯥꯎꯔꯛꯏ, ꯅꯝꯕ ꯍꯧꯈꯤꯕꯁꯨ ꯌꯥꯎꯔꯛꯂꯕꯅꯤꯅ꯫ ꯀꯩꯐꯥ ꯇꯨꯃꯤꯟꯅ ꯉꯥꯏꯍꯥꯛ ꯂꯩꯔꯨꯔꯒ, "ꯅꯈꯣꯏꯒꯤ ꯆꯪꯈꯤꯕ ꯁꯦꯜꯁꯤꯡꯗꯣ ꯑꯩꯅ ꯂꯣꯏꯅ ꯍꯟꯖꯤꯜꯂꯗꯤ ꯌꯥꯔꯕ ꯅꯠꯇ꯭ꯔꯣ? ꯋꯥ ꯃꯈꯥ ꯇꯥꯟꯅꯔꯔꯣꯏꯁꯤ, ꯁꯤꯗ ꯂꯣꯏꯁꯤꯜꯂꯁꯤ꯫" ꯄꯩꯁꯥꯗꯨ ꯍꯟꯖꯤꯜꯂꯛꯀꯅꯤ ꯍꯥꯏꯔꯗꯤ ꯀꯔꯤꯕꯨ ꯍꯥꯏꯔꯨꯅꯤ? ꯈꯟꯅꯕꯗꯨ ꯂꯣꯏꯁꯤꯜꯂꯗꯨꯅ ꯃꯥꯒꯤ ꯔꯨꯝꯗ ꯆꯪꯉꯛꯑꯒ ꯐꯝꯊꯕꯇ ꯉꯥꯏꯔꯤ, ꯁꯦꯀ꯭ꯔꯦꯇꯔꯤꯗꯨ ꯆꯪꯂꯛꯂꯒ, "ꯁꯥꯔ ꯎꯅꯅꯤ ꯍꯥꯏꯗꯅ ꯅꯨꯄꯥ ꯑꯃ ꯉꯥꯏꯗꯨꯅ ꯂꯩꯍꯧꯔꯦ꯫ ꯂꯥꯛꯑꯒꯦ, ꯉꯥꯏꯍꯥꯛ ꯐꯝꯍꯜꯂꯝꯃꯣ꯫" ꯁꯦꯀ꯭ꯔꯦꯇꯔꯤꯗꯨꯁꯨ ꯊꯣꯛꯈ꯭ꯔꯦ꯫ ꯀꯩꯐꯥꯁꯨ ꯊꯣꯛꯂꯛꯇꯨꯅ ꯃꯤ ꯎꯅꯐꯝ ꯀꯥꯗꯨꯗ ꯆꯪꯂꯛꯑꯦ꯫ ꯅꯨꯄꯥ ꯑꯃ ꯐꯤꯖꯣꯜꯗꯨ ꯑꯃꯨꯕ ꯉꯥꯛꯇ ꯁꯦꯠꯂꯤ, ꯀꯦꯞ ꯑꯃꯁꯨ ꯎꯞꯄꯤ, ꯐꯝꯗꯨꯅ ꯂꯩꯔꯝꯂꯤꯕꯗꯨ꯫ "ꯀꯅꯥ?" "ꯑꯩ ꯀꯅꯥꯅꯣ ꯍꯪꯉꯛꯀꯅꯨ꯫ ꯑꯩ ꯌꯥꯝꯅ ꯊꯨꯔꯦ꯫ ꯅꯪꯒ ꯑꯃꯨꯛꯇꯪ ꯎꯅꯔꯝꯕ ꯄꯥꯝꯕꯒꯤ ꯑꯩ ꯂꯥꯛꯄꯅꯦ꯫" ꯀꯩꯐꯥ ꯆꯪꯁꯤꯜꯂꯛꯇꯨꯅ ꯅꯨꯄꯥꯗꯨꯒꯤ ꯃꯃꯥꯡꯗ ꯐꯝꯃꯛꯏ꯫ "ꯀꯔꯤ ꯍꯥꯏꯅꯤꯡꯕꯅꯣ?" ꯅꯨꯄꯥꯗꯨꯅ ꯍꯥꯏꯔꯛꯂꯤꯕ ꯋꯥꯗꯨ ꯇꯥꯕꯗ ꯀꯩꯐꯥ ꯁꯥꯎꯔꯗꯨꯅ ꯃꯃꯤꯠꯇꯨ ꯉꯥꯡꯁꯪ ꯉꯥꯡꯁꯤꯜꯂꯛꯏ꯫ ꯃꯌꯨꯝꯗ ꯍꯜꯂꯛꯂꯒ ꯁꯣꯐꯥꯗꯨꯗ ꯐꯝꯊꯕꯇ ꯉꯥꯏꯔꯤ, ꯌꯥꯡꯒꯣꯏ ꯁꯅꯥꯅ ꯀꯤꯆꯟꯗꯒꯤ ꯍꯣꯕꯦ ꯍꯣꯕꯦ ꯊꯣꯛꯂꯛꯇꯨꯅ ꯍꯥꯏꯔꯦ, "ꯄꯦꯟꯀꯦꯛ ꯆꯥꯅꯤꯡꯉꯦ꯫ ꯑꯦ, ꯑꯩꯗꯤ ꯀꯩꯅꯣꯝꯃꯁꯨ ꯀꯥꯎꯔꯦ꯫ ꯉꯁꯥꯏ ꯀꯣꯔꯠꯇꯒꯤ ꯐꯥꯏꯜ ꯑꯃ ꯊꯥꯔꯛꯑꯝꯃꯤ꯫" "ꯀꯗꯥꯏꯅꯣ? ꯄꯨꯔꯛꯑꯣ ꯌꯦꯡꯒꯦ꯫" ꯌꯥꯡꯒꯣꯏ ꯁꯅꯥꯅ ꯂꯧꯔꯨꯗꯨꯅ ꯄꯨꯔꯛꯇꯨꯅ ꯄꯤꯔꯛꯏ꯫ ꯀꯩꯐꯥꯅ ꯍꯥꯡꯗꯣꯛꯇꯨꯅ ꯌꯦꯡꯉꯤ꯫ ꯀꯩꯐꯥ ꯏꯔꯝꯂꯤꯕ ꯋꯥꯍꯩꯗꯨ ꯎꯕꯗ ꯅꯣꯛꯅꯤꯡꯕꯅ ꯃꯤꯅꯣꯛ ꯑꯃ ꯇꯧꯔꯛꯏ꯫ "ꯀꯩ ꯍꯥꯏꯅꯣ ꯗꯗꯥ?" "ꯁꯅꯥ, ꯅꯪ ꯍꯧꯖꯤꯛ ꯆꯍꯤ ꯀꯌꯥ ꯁꯨꯔꯒꯦ?" "ꯍꯟꯗꯛ ꯑꯣꯛꯇꯣꯕꯔꯗ 24 ꯁꯨꯈ꯭ꯔꯦ꯫" "ꯅꯪꯒꯤ ꯄ꯭ꯔꯣꯄꯔꯇꯤ ꯄꯨꯝꯅꯃꯛ ꯅꯁꯥꯒꯤ ꯆꯍꯤ 26 ꯁꯨꯗ꯭ꯔꯤꯕ ꯐꯥꯎꯕ ꯅꯪꯒꯤ ꯃꯤꯡꯗ ꯄꯥꯟꯕ ꯌꯥꯗꯦ꯫ ꯑꯗꯨꯒ ꯑꯗꯨꯒꯤ ꯃꯃꯥꯡꯗ ꯌꯨꯝꯕꯥꯟ ꯂꯝꯕꯤꯗ ꯈꯣꯡ ꯊꯥꯡꯖꯤꯜꯂꯁꯨ ꯅꯪꯒꯤ ꯅꯨꯄꯥꯗꯨꯒ ꯆꯍꯤ 3 ꯂꯩꯃꯤꯟꯅꯒꯗꯕꯅꯤ꯫ ꯑꯗꯨꯒꯤ ꯃꯅꯨꯡꯗ ꯑꯉꯥꯡ ꯂꯩꯍꯧꯒꯗꯕ꯫" "ꯀꯅꯥꯅ ꯁꯦꯝꯃꯤꯕ ꯌꯥꯅꯆꯦꯅꯣ? ꯑꯉꯥꯎ ꯑꯐꯩ ꯌꯥꯝ ꯃꯥꯜꯂꯤꯅ꯫" "ꯅꯈꯣꯏ ꯄꯥꯕꯨꯡꯒꯤ ꯁꯥꯏꯟꯁꯨ ꯌꯥꯎꯔꯝꯃꯤ꯫" "ꯈꯣꯏ ꯏꯟꯗꯣꯝꯆꯥ ꯍꯣꯏꯅ ꯁꯥꯏꯟ ꯇꯧꯁꯤꯟꯅꯔꯒ ꯄꯤꯔꯛꯂꯤꯖꯥꯠꯂꯣ?" "ꯑꯗꯨꯃꯛꯇꯤ ꯃꯥꯟꯗꯦꯗ, ꯆꯦꯁꯤꯗ ꯈꯪꯉꯦ꯫" "ꯀꯥꯟꯅꯗꯦꯁꯦ, ꯑꯩ ꯄꯦꯟꯀꯦꯛ ꯆꯥꯅꯤꯡꯉꯦ ꯍꯥꯏꯕꯅꯦ꯫" "ꯆꯥꯕꯅ ꯃꯔꯨꯅꯤ, ꯅꯠꯇ꯭ꯔꯗꯣ?" ꯋꯥꯈꯜꯗꯅ ꯑꯁꯨꯝꯅ ꯈꯜꯂꯤ꯫ "ꯑꯁꯨꯛ ꯆꯝꯖꯕꯤ, ꯑꯁꯨꯛ ꯄꯪꯖꯕꯤ ꯃꯑꯣꯡꯁꯤꯗꯕꯨ ꯅꯈꯣꯏꯅ ꯃꯤꯅꯝꯃꯒ ꯅꯨꯡꯉꯥꯏꯔꯤꯁꯦ ꯀꯔꯤꯅꯣꯕ? ꯄꯨꯝꯅꯃꯛ ꯑꯩꯅ ꯊꯦꯡꯅꯒꯅꯤ꯫ ꯅꯪꯒꯤ ꯅꯇꯨ ꯑꯃ ꯐꯥꯎꯕ ꯁꯣꯛꯍꯜꯂꯣꯏꯀꯣ꯫" ꯂꯟꯊꯣꯏꯁꯨ ꯃꯁꯥꯗꯨ ꯏꯍꯩ ꯍꯩꯅꯤꯡꯕ ꯄꯣꯛꯇꯦ꯫ ꯃꯁꯥꯗꯨ ꯍꯣꯁꯄꯤꯇꯥꯜꯗ ꯂꯩꯔꯁꯨ ꯊꯕꯛ ꯑꯃꯠꯇꯗ ꯄꯨꯛꯅꯤꯡ ꯆꯪꯁꯤꯟꯕ ꯉꯝꯗꯦ꯫ ꯃꯧꯄ꯭ꯋꯥ ꯅꯨꯄꯥ ꯅꯥꯎꯕꯅ ꯇꯧꯔꯝꯂꯤꯕ ꯊꯕꯛꯁꯦ ꯌꯥꯝꯅ ꯅꯨꯡꯉꯥꯏꯔꯝꯗꯦ꯫ ꯃꯄꯥꯅ ꯖꯨꯋꯥꯔꯗ ꯃꯥꯡꯍꯜꯂꯝꯕ ꯄꯩꯁꯥ ꯃꯌꯥꯝꯗꯨ ꯐꯥꯎꯕ ꯁꯤꯡꯕ ꯂꯣꯏꯗ꯭ꯔꯤꯕꯅꯤ꯫ ꯀꯔꯤꯅꯣ ꯃꯥꯅ ꯇꯧꯗꯣꯏꯁꯦ ꯍꯧꯖꯤꯛ? ꯃꯃꯥ ꯃꯊꯟꯇꯗ ꯏꯟꯊꯣꯛꯂꯕꯁꯨ ꯌꯥꯗꯕ, ꯃꯆꯤꯟ ꯃꯅꯥꯎ ꯃꯌꯥꯝꯒꯤ ꯃꯔꯛꯇ ꯑꯍꯟ ꯑꯣꯏꯕꯁꯤꯡꯁꯤꯅ ꯏꯃꯨꯡꯒꯤ ꯕꯥꯔ ꯍꯦꯛꯇ ꯄꯨꯔꯛꯏ꯫ ꯑꯇꯩꯗꯤ ꯋꯥꯗꯦ, ꯄꯨꯗꯦ ꯍꯥꯏꯕꯗꯤ ꯅꯠꯇꯦ, ꯑꯗꯨꯕꯨ ꯈꯔ ꯃꯈꯩꯗꯤ ꯐꯩ꯫ ꯑꯍꯜꯁꯤꯗꯤ ꯑꯩ ꯎꯗꯦ ꯈꯪꯗꯦ, ꯆꯦꯟꯒꯦ ꯌꯥꯗꯕꯅꯤ꯫ ꯍꯜꯂꯛꯄꯒꯤ ꯂꯝꯕꯤꯗꯨꯗ ꯃꯅꯥꯎ ꯅꯨꯄꯥꯅ ꯁꯦꯜ ꯄꯨꯔꯨꯔꯤꯕ ꯅꯨꯄꯥꯗꯨ ꯑꯃꯨꯛ ꯊꯦꯡꯅꯔꯦ꯫ ꯂꯟꯊꯣꯏ ꯍꯩꯅꯗ꯭ꯔꯁꯨ ꯀꯔꯤꯁꯨ ꯈꯟꯗꯕ ꯁꯥꯔꯒ ꯆꯠꯂꯤ꯫ "ꯑꯩꯈꯣꯏ ꯃꯥꯒꯤ ꯃꯃꯧꯗꯨ ꯅꯠꯇ꯭ꯔꯣ ꯁꯤꯗꯤ?" ꯂꯟꯊꯣꯏ ꯑꯣꯟꯁꯤꯟꯅꯕ ꯇꯟꯗꯅ ꯑꯁꯨꯝ ꯆꯠꯂꯤ꯫ ꯃꯃꯥꯡꯗ ꯂꯦꯞꯁꯤꯜꯂꯛꯂꯒ, "ꯍꯣꯁꯄꯤꯇꯥꯜꯗꯨꯗ ꯍꯅꯨ ꯍꯟꯊꯤ ꯈꯔꯒ ꯁꯦꯕꯥ ꯇꯧꯔꯒ ꯂꯩꯗꯣꯏ ꯁꯔꯨꯛꯄꯨꯗꯤꯅꯦ, ꯑꯩꯈꯣꯏꯗ ꯃꯍꯥꯔꯥꯅꯤ ꯑꯣꯏꯖꯔꯨ ꯂꯥꯎꯅꯦ꯫" "ꯍꯟꯗꯣꯛ ꯆꯠꯀꯦ꯫ ꯃꯤꯒꯤ ꯂꯝꯕꯤ ꯊꯠꯂꯤꯗꯣ ꯀꯩꯒꯤꯅꯣ?" "ꯁꯛ ꯌꯥꯝ ꯇꯥꯈꯠꯀꯅꯨꯗ꯫ ꯍꯧꯖꯤꯛ ꯅꯪ ꯐꯥꯔꯒ ꯄꯨꯕꯗ ꯊꯤꯡꯕꯤꯅꯕ ꯀꯅꯥꯝ ꯂꯩꯇꯦ꯫" ꯃꯅꯤꯡꯗꯒꯤ ꯈꯣꯟꯖꯦꯜ ꯑꯃꯅ, "ꯑꯩꯅ ꯊꯤꯡꯂꯗꯤ?" ꯂꯟꯊꯣꯏꯁꯨ ꯅꯨꯄꯥꯁꯤꯡꯗꯨꯗ ꯌꯦꯡꯉꯛꯏ꯫ ꯇꯦꯜꯍꯩꯕ ꯆꯪꯁꯤꯜꯂꯛꯂꯒ ꯂꯟꯊꯣꯏꯕꯨ ꯃꯥꯒꯤ ꯃꯅꯤꯡꯗ ꯂꯦꯞꯍꯜꯂꯤ꯫ "ꯀꯔꯤ ꯃꯔꯝꯒꯤꯅꯣ ꯅꯈꯣꯏꯅ ꯂꯝꯕꯤꯗ ꯆꯠꯄ ꯅꯨꯄꯤ ꯑꯉꯥꯡꯗ ꯀꯥꯔꯟ ꯇꯥꯔꯤꯁꯦ?" "ꯑꯗꯨꯗ ꯅꯪꯒꯤ ꯀꯔꯤ ꯅꯊꯧ ꯂꯩꯒꯦ?" "ꯏꯊꯧ ꯂꯩꯕꯒꯤꯅꯦ ꯍꯪꯉꯤꯁꯦ꯫ ꯃꯥꯒꯤ ꯏꯃꯨꯡꯅ ꯂꯧꯈꯤꯕ ꯄꯩꯁꯥꯗꯣ ꯅꯪ ꯁꯤꯡꯒꯦ ꯍꯥꯏꯕ꯭ꯔꯣ?" ꯇꯦꯜꯍꯩꯕꯁꯨ ꯊꯧꯋꯥ ꯁꯥꯗꯅ, "ꯀꯌꯥꯅꯣ?" "ꯂꯥꯈ 25꯫" ꯇꯦꯜꯍꯩꯕ ꯆꯦꯛꯕꯨꯛꯇꯨ ꯄꯨꯊꯣꯔꯛꯂꯒ ꯀꯔꯤ ꯀꯔꯤꯅꯣ ꯈꯔ ꯏꯔꯒ ꯅꯨꯄꯥꯁꯤꯡꯗꯨꯗ ꯂꯪꯁꯤꯜꯂꯤ꯫ "ꯑꯍꯦꯟꯕ ꯂꯥꯈ ꯑꯃꯗꯨꯅ ꯅꯣꯏ ꯑꯍꯨꯝ ꯃꯔꯤ ꯌꯦꯟꯍꯧꯔꯣ꯫ ꯅꯇꯩꯃꯁꯤꯗꯤ ꯑꯩ ꯄꯨꯈ꯭ꯔꯒꯦꯅꯦ꯫" ꯑꯁꯤ ꯍꯥꯏꯔꯒ ꯂꯟꯊꯣꯏꯒꯤ ꯃꯈꯨꯠꯇꯨ ꯁꯝꯃꯒ ꯄꯨꯈꯤ꯫ ꯃꯥꯒ ꯂꯥꯛꯃꯤꯟꯅꯕ ꯃꯤꯁꯤꯡꯗꯨꯗ ꯃꯤꯠꯌꯦꯡꯅ ꯏꯪꯒꯤꯠ ꯑꯃ ꯇꯧꯔꯝꯃꯤ꯫ ꯅꯨꯄꯤꯗꯨꯗꯤ ꯍꯧꯖꯤꯛ ꯐꯥꯎꯕ ꯁꯣꯛ ꯆꯠꯂꯤ, ꯋꯥ ꯑꯃꯠꯇ ꯉꯥꯡꯂꯛꯇꯦ꯫ ꯒꯥꯔꯤ ꯊꯧꯕ ꯍꯧꯔꯛꯂꯀꯥꯟꯗꯨꯗ ꯍꯥꯏꯔꯛꯏ, "ꯀꯥꯏꯗꯅꯣ?" ꯇꯦꯜꯍꯩꯕ ꯋꯥ ꯉꯥꯡꯗ ꯍꯥꯏꯐꯦꯠꯇꯃꯛ ꯌꯦꯡꯉꯛꯏ꯫ ꯑꯗꯨꯒ ꯃꯥꯒꯤ ꯊꯧꯐꯝ ꯊꯣꯛꯄ ꯒꯥꯔꯤꯗꯨ ꯊꯧꯗꯨꯅ ꯂꯥꯛꯏ꯫